ꯃꯇꯝꯗꯤ ꯍꯧꯖꯤꯟꯈꯤꯕꯅ ꯍꯧꯖꯤꯛꯇꯤ ꯅꯣꯡꯅ ꯉꯥꯟꯐꯨꯡ ꯉꯥꯟꯐꯨꯡ ꯇꯧꯔꯛꯂꯤ꯫ ꯑꯃꯥꯏꯕ ꯇꯣꯜꯍꯟ ꯍꯣꯏꯒꯤ ꯃꯌꯨꯝꯗꯅꯤ꯫ ꯇꯣꯜꯍꯟ ꯑꯗꯨ ꯉꯁꯤꯒꯤ ꯅꯨꯃꯤꯠ ꯑꯁꯤꯗꯤ ꯑꯍꯤꯡ ꯑꯗꯨꯗ ꯃꯍꯥꯛ ꯑꯗꯨ ꯆꯔꯣꯜ ꯐꯥꯔꯣꯜ ꯃꯦꯟ ꯃꯥꯟ ꯇꯥꯗꯕꯤ ꯄꯨꯡꯂꯣꯟꯗ ꯂꯣꯜꯂꯤ꯫ ꯃꯍꯥꯛꯅ ꯆꯔꯣꯜ ꯂꯣꯜꯂꯤꯕꯗꯨ ꯃꯆꯥꯅꯤꯄꯥ ꯁꯝꯖꯥꯏ ꯑꯗꯨꯗꯤ ꯃꯌꯦꯛ ꯁꯦꯡꯅ ꯑꯗꯨꯃꯛ ꯇꯥꯔꯤ꯫ ꯑꯗꯨꯒ ꯃꯍꯥꯛꯀꯤ ꯃꯅꯥꯎꯅꯤꯄꯥ, ꯃꯍꯥꯛꯀꯤ ꯅꯨꯄꯤ ꯑꯃꯗꯤ ꯃꯅꯥꯎꯅꯨꯄꯥꯒꯤ ꯅꯨꯄꯤ, ꯃꯈꯣꯏ ꯑꯇꯩ ꯑꯗꯨꯗꯤ ꯇꯣꯜꯍꯟꯅ ꯆꯔꯣꯜ ꯂꯣꯟꯈꯤꯕꯗꯨ ꯀꯔꯤꯃꯠꯇ ꯇꯥꯍꯧꯈꯤꯗ꯭ꯔꯤ꯫ ꯑꯍꯤꯡ ꯑꯗꯨꯃꯗꯤ ꯁꯝꯖꯥꯏꯅ ꯃꯄꯥ ꯑꯗꯨ ꯁꯦꯟꯅꯗꯨꯅ ꯂꯩꯈꯤꯕꯅꯤ꯫ ꯑꯇꯩꯁꯤꯡ ꯑꯗꯨꯗꯤ ꯋꯥꯅꯕꯅ ꯑꯗꯨꯃꯛ ꯄꯣꯊꯥꯅꯈꯤꯕꯅꯤ꯫ ꯅꯣꯡꯅ ꯉꯥꯜꯂꯛꯂꯕꯗ ꯁꯝꯖꯥꯏꯅ ꯏꯃꯨꯡ ꯃꯅꯨꯡꯒꯤ ꯃꯤꯑꯣꯏꯁꯤꯡ ꯑꯗꯨ ꯍꯧꯗꯣꯔꯛꯏ꯫ ꯃꯍꯥꯛꯀꯤ ꯅꯨꯄꯤꯒꯤ ꯃꯅꯥꯛꯇ ꯆꯪꯉꯛꯏ꯫ ꯑꯗꯨꯒ, "ꯇꯥꯕ꯭ꯔꯥ? ꯇꯥꯕ꯭ꯔꯣ? ꯅꯣꯡꯁꯨ ꯉꯥꯟꯊꯣꯔꯛꯂꯦ꯫ ꯁꯤ, ꯅꯃꯤꯠ ꯁꯤꯡꯉꯨꯁꯤ꯫ ꯑꯩ ꯀꯔꯤꯒꯨꯝꯕ ꯈꯔ ꯁꯤꯟꯅꯔꯝꯒꯦ꯫" "ꯀꯔꯤ ꯍꯥꯏꯕꯅꯣ? ꯍꯥꯏꯕꯤꯔꯛꯑꯣ꯫" "ꯍꯟꯗꯛ ꯃꯔꯛꯁꯤ ꯑꯍꯤꯡ ꯀꯌꯥ ꯇꯨꯝꯕ ꯐꯪꯈꯤꯗꯕꯗꯣ ꯃꯗꯨꯅꯔ ꯈꯪꯗꯦ, ꯏꯁꯥꯁꯦ ꯄꯣꯞ ꯍꯦꯛ ꯇꯥꯏꯗ꯫ ꯍꯥꯏꯔꯣ, ꯀꯩ ꯍꯥꯏꯕꯅꯣ?" ꯁꯝꯖꯥꯏꯅ, "ꯉꯁꯤ ꯑꯍꯤꯡ ꯑꯁꯤ ꯄꯥꯕꯁꯤ ꯆꯔꯣꯜ ꯐꯥꯔꯣꯜ ꯄꯪꯂꯣꯟꯗ ꯂꯣꯜꯂꯤ꯫ ꯆꯔꯣꯜ ꯂꯣꯜꯂꯤꯕꯅꯤ ꯇꯧꯔꯤꯕꯗꯨꯁꯨ ꯃꯦꯟ ꯃꯥꯟ ꯇꯥꯗꯦ꯫ ꯂꯧꯁꯤꯟꯐꯝꯒ ꯑꯃꯠꯇ ꯈꯪꯗꯦ꯫ ꯑꯥꯔꯊ ꯊꯣꯛꯇꯕ ꯋꯥꯍꯩ ꯀꯌꯥꯅꯤ ꯃꯍꯥꯛꯅ ꯄꯔꯦꯡ ꯁꯥꯟꯅ ꯉꯥꯡꯂꯤꯕꯗꯣ꯫ ꯅꯣꯡ ꯉꯥꯜꯂꯛꯂꯕꯅꯤꯅ ꯑꯃꯥꯏꯕ ꯇꯣꯂꯦꯟꯒꯤ ꯃꯅꯥꯛꯇ ꯆꯠꯂꯒ ꯑꯃꯨꯛꯇꯪ ꯑꯀꯨꯞꯄ ꯋꯥ ꯑꯗꯨ ꯇꯥꯟꯅꯔꯨꯕꯅ ꯐꯒꯗ꯭ꯔꯥ ꯍꯥꯏꯕꯗꯨ ꯈꯜꯂꯤ꯫ ꯅꯈꯣꯏ ꯄꯥꯕꯁꯤ ꯈꯔ ꯁꯦꯟꯅꯔꯝꯃꯨ꯫ ꯑꯩ ꯍꯧꯖꯤꯛꯃꯛ ꯊꯨꯅ ꯆꯠꯂꯨꯔꯒꯦ꯫" ꯑꯁꯤ ꯍꯥꯏꯗꯨꯅ ꯁꯝꯖꯥꯏꯗꯣ ꯇꯣꯂꯦꯟ ꯍꯣꯏꯒꯤ ꯃꯌꯨꯝ ꯇꯝ ꯈꯣꯡꯊꯥꯡ ꯊꯨꯅ ꯌꯥꯡꯅ ꯊꯥꯡꯗꯨꯅ ꯂꯥꯛꯑꯝꯃꯤ꯫ ꯅꯣꯡꯅ ꯉꯥꯜꯂꯛꯂꯕꯗ ꯇꯣꯂꯦꯟ ꯑꯗꯨꯁꯨ ꯃꯁꯥꯒ ꯅꯨꯡꯉꯥꯏꯈꯤꯗꯕꯅꯤ꯫ ꯍꯧꯖꯤꯛ ꯐꯥꯎꯕ ꯃꯤꯀꯞ ꯊꯣꯛꯇꯅ ꯑꯗꯨꯃꯛ ꯇꯨꯝꯃꯤ꯫ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯗꯨꯗꯤ ꯂꯣꯏꯅꯃꯛ ꯌꯥꯍꯧꯅꯔꯝꯂꯤ꯫ "ꯑꯣꯖꯥ ꯃꯥꯏꯕ, ꯑꯣꯖꯥ ꯇꯣꯂꯦꯟ ꯂꯩꯕ꯭ꯔꯣ? ꯂꯩꯔꯕꯗꯤ ꯑꯃꯨꯛꯇ ꯊꯣꯛꯄꯤꯔꯛꯎ꯫" ꯃꯄꯥꯟꯂꯣꯝꯗꯒꯤ ꯀꯧꯔꯛꯂꯤꯕ ꯈꯣꯟꯖꯦꯜ ꯑꯗꯨ ꯇꯥꯕꯗ ꯂꯨꯁꯤ ꯑꯗꯨ ꯍꯥꯊꯨ ꯍꯥꯊꯨ ꯆꯦꯟꯊꯣꯔꯛꯏ꯫ "ꯑꯦ, ꯀꯅꯥ ꯍꯪꯕꯤꯕꯅꯣ?" "ꯑꯃꯥꯏꯕ ꯇꯣꯂꯦꯟ ꯂꯩꯕ꯭ꯔꯥ? ꯂꯩꯔꯕꯗꯤ ꯑꯃꯨꯛꯇ ꯎꯅꯖꯒꯦ꯫ ꯑꯩ ꯑꯩꯒꯤ ꯄꯥꯕꯒꯤ ꯐꯤꯕꯝ ꯑꯗꯨ ꯃꯗꯨꯒꯤꯗꯃꯛ ꯂꯥꯛꯆꯕꯅꯤ꯫" "ꯑꯣ, ꯀꯥꯈꯠꯄꯤꯔꯛꯑꯣ꯫ ꯃꯍꯥꯛꯇꯤ ꯇꯨꯝꯂꯤꯕꯅꯤ꯫ ꯃꯁꯥꯒ ꯅꯨꯡꯉꯥꯏꯇꯕꯅꯤ꯫ ꯃꯀꯣꯛ ꯆꯤꯛꯏ, ꯃꯀꯣꯛ ꯂꯨꯝꯃꯤ ꯍꯥꯏꯗꯨꯅ ꯍꯟꯗꯛ ꯃꯔꯛꯁꯦ ꯃꯍꯥꯛ ꯑꯍꯤꯡꯒꯁꯦ ꯀꯌꯥ ꯇꯨꯝꯕ ꯐꯪꯗ꯭ꯔꯕꯅꯤ꯫ ꯑꯩ ꯍꯧꯗꯣꯛꯆꯔꯛꯀꯦ꯫" ꯁꯝꯖꯥꯏꯁꯨ ꯀꯥꯈꯠꯂꯒ ꯃꯥꯡꯒꯣꯜ ꯑꯗꯨꯗ ꯐꯝꯃꯤ꯫ ꯂꯨꯁꯤꯅ ꯍꯧꯗꯣꯔꯛꯇꯅ ꯇꯣꯂꯦꯟ ꯑꯗꯨꯁꯨ ꯃꯤꯀꯞ ꯊꯣꯔꯛꯂꯤ꯫ "ꯑꯩ, ꯁꯝꯖꯥꯏ, ꯀꯔꯤ ꯂꯩꯔꯕ ꯅꯪꯅ ꯂꯥꯛꯄꯗꯤ?" "ꯑꯩꯈꯣꯏꯒꯤ ꯄꯥꯕꯗꯣ ꯍꯟꯗꯛ ꯃꯔꯛꯁꯤ ꯃꯁꯥꯕꯨꯗꯤ ꯏꯐ ꯐꯒꯠꯂꯤ꯫ ꯑꯗꯨꯕꯨ ꯉꯔꯥꯡ ꯑꯍꯤꯡ ꯑꯁꯤ ꯃꯦꯟ ꯃꯥꯟ ꯇꯥꯗꯕ, ꯂꯧꯁꯤꯟꯐꯝ ꯈꯪꯗꯕ ꯋꯥꯍꯩ ꯀꯌꯥ ꯉꯥꯡꯉꯤ꯫ ꯈꯪꯗꯦ, ꯆꯣꯏꯔꯣꯜ ꯐꯥꯔꯣꯜ ꯂꯣꯜꯂꯤꯕ ꯍꯥꯏꯕꯗꯨ ꯑꯣꯏꯔꯤꯕ ꯖꯥꯠꯂꯥ? ꯑꯗꯣ ꯑꯣꯖꯥꯒꯤ ꯃꯅꯥꯛꯇ ꯂꯥꯛꯆꯔꯤꯕꯁꯤ ꯄꯥꯕꯒꯤ ꯃꯁꯥꯗ ꯀꯔꯤ ꯂꯩ ꯍꯥꯏꯕꯗꯣ ꯑꯣꯖꯥꯅ ꯑꯃꯨꯛꯇꯪ ꯌꯦꯡꯍꯟꯅꯤꯡꯗꯅ ꯂꯥꯛꯆꯕꯅꯤ꯫ ꯑꯗꯨꯕꯨ ꯑꯣꯖꯥ, ꯍꯧꯖꯤꯛ ꯑꯩꯈꯣꯏꯒꯤ ꯌꯨꯝꯗ ꯂꯦꯡꯕꯤꯔꯨꯕ ꯌꯥꯒꯗ꯭ꯔꯥ?" ꯇꯣꯂꯦꯟꯅ, "ꯍꯧꯖꯤꯛꯄꯨꯗꯤ ꯌꯥꯕꯨꯗꯤ ꯌꯥꯏ꯫ ꯑꯗꯣ ꯑꯩꯁꯨ ꯏꯁꯥꯁꯦ ꯈꯔ ꯅꯨꯡꯉꯥꯏꯇꯦ꯫ ꯀꯣꯛ ꯑꯁꯤ ꯅꯍꯥꯟꯒꯤ ꯊꯧꯗꯣꯛꯇꯨꯗꯒꯤ ꯂꯨꯝꯕꯒ ꯆꯤꯛꯄꯒ ꯄꯥꯟꯅꯔꯒ ꯑꯗꯨꯃꯛ ꯇꯧꯔꯒ ꯂꯩꯔꯤ꯫ ꯌꯨꯝ ꯑꯁꯤꯗꯒꯤ ꯀꯔꯤꯒꯨꯝꯕ ꯑꯩꯅ ꯈꯣꯡ ꯊꯥꯡꯗꯣꯛꯈꯤꯕꯗ ꯑꯩꯒꯤ ꯏꯁꯥ ꯑꯁꯤꯁꯨ ꯑꯅꯥ ꯂꯥꯏꯑꯣꯡ ꯁꯦꯡꯅ ꯂꯩꯇ꯭ꯔꯤꯕꯅꯤꯅ ꯈꯖꯤꯛ ꯅꯨꯡꯉꯥꯏꯒꯗꯕ ꯃꯥꯟꯗꯦꯗꯣ꯫ ꯑꯇꯩ ꯃꯔꯝꯗꯤ ꯀꯩꯁꯨ ꯊꯣꯏꯗꯣꯛꯄ ꯂꯩꯇꯦ꯫ ꯌꯥꯔꯕꯗꯤ ꯑꯩ ꯅꯨꯃꯤꯠ ꯅꯤꯅꯤ ꯍꯨꯝꯅꯤꯒꯤ ꯃꯅꯨꯡꯗ ꯂꯥꯛꯆꯔꯒꯦ꯫" ꯇꯣꯂꯦꯟ ꯑꯁꯨꯝꯅ ꯐꯖꯅ ꯍꯥꯏꯔꯛꯄꯗ ꯁꯝꯖꯥꯏꯁꯨ ꯎꯄꯥꯏ ꯂꯩꯇꯦ, ꯃꯌꯨꯝ ꯍꯟꯅ ꯑꯗꯨꯃꯛ ꯆꯠꯈꯤꯔꯝꯃꯤ꯫ ꯁꯝꯖꯥꯏꯅ ꯆꯠꯈꯤꯕꯗꯨ ꯌꯦꯡ ꯇꯣꯂꯦꯟ ꯑꯗꯣ ꯋꯥꯈꯜ ꯃꯣꯟ ꯃꯣꯟ ꯈꯜꯂꯛꯏ꯫ ꯃꯄꯥ ꯃꯍꯥꯛꯅ ꯐꯠꯇꯕ ꯇꯧꯔꯨꯕꯗꯒꯤ ꯃꯆꯥꯁꯤꯡ ꯑꯁꯤꯁꯨ ꯂꯣꯏꯅꯃꯛ ꯋꯥꯔꯦꯗꯅ꯫ ꯑꯩꯒꯤꯗꯤ ꯑꯣꯖꯥ ꯑꯣꯏꯔꯝꯕꯅꯤꯀꯣ, ꯅꯍꯥꯛꯀꯤ ꯐꯠꯇꯕ ꯄꯨꯛꯆꯦꯜ ꯄꯤꯛꯄ ꯃꯇꯧ ꯑꯗꯨꯅ ꯅꯥꯈꯣꯡꯅ ꯊꯣꯡꯅ ꯈꯨꯗꯣꯡꯊꯤꯕꯁꯤꯗ ꯆꯪꯁꯤꯟꯖꯈꯤꯕꯅꯤ꯫ ꯑꯗꯨꯕꯨ ꯑꯩ ꯐꯅꯕꯗꯤ ꯌꯦꯡꯂꯒꯦ꯫ ꯉꯥꯏꯈꯣ, ꯉꯁꯥꯏ ꯑꯩꯒꯤ ꯅꯣꯡꯉꯥꯜꯂꯝꯗꯥꯏ ꯃꯪꯗ ꯎꯔꯝꯕꯗꯣ, ꯃꯗꯨꯕꯨ ꯑꯩꯒꯤ ꯑꯣꯖꯥ ꯁꯅꯥꯖꯥꯎꯕꯗꯣ ꯃꯗꯨ ꯅꯠꯇꯕ꯭ꯔꯅꯤ? ꯃꯥꯅꯤꯗ꯫ ꯉꯔꯥꯡ ꯇꯨꯝꯂꯝꯗꯥꯏꯗ ꯑꯣꯖꯥ ꯑꯗꯣ ꯅꯤꯡꯁꯤꯡꯂꯒ ꯇꯨꯝꯈꯤꯕꯗꯨꯅ ꯃꯪꯗ ꯎꯔꯤꯕ ꯑꯣꯏꯔꯝꯒꯅꯤ꯫ ꯑꯩꯁꯨ ꯏꯁꯥꯁꯤ ꯁꯦꯡꯕ ꯂꯣꯏꯔꯕ ꯃꯇꯨꯡ ꯋꯥꯈꯜ ꯑꯃꯗꯤ ꯈꯟꯕꯅ ꯐꯩ꯫ ꯑꯣꯖꯥꯒꯤ ꯃꯅꯥꯛꯇ ꯆꯠꯂꯕꯁꯨ ꯐꯤꯕꯝ ꯑꯁꯤꯅ ꯑꯁꯤ ꯌꯧꯁꯤꯜꯂꯛꯂꯕꯗꯤ ꯄꯣꯛꯂꯛꯀꯗꯕ ꯏꯆꯥ ꯑꯗꯣ ꯑꯁꯣꯏ ꯑꯉꯥꯝ ꯌꯥꯎꯗꯅꯕꯒꯤꯗꯃꯛ ꯑꯩ ꯑꯣꯖꯥꯕꯨ ꯇꯥꯟꯅꯕ ꯆꯠꯇꯕ ꯌꯥꯗꯕꯅꯤ꯫ ꯑꯁꯨꯝꯅ ꯇꯣꯂꯦꯟ ꯑꯗꯨ ꯄ꯭ꯔꯞ ꯄ꯭ꯔꯞ ꯆꯪꯈ꯭ꯔꯦ꯫ ꯃꯆꯤꯜ ꯃꯌꯥ ꯁꯦꯡꯕ ꯑꯃꯗꯤ ꯃꯁꯥ ꯁꯦꯡꯗꯣꯛꯄ ꯂꯣꯏꯔꯕ ꯃꯇꯨꯡ ꯐꯤ ꯑꯁꯦꯡꯕ ꯁꯦꯠ ꯃꯍꯥꯛꯀꯤ ꯀꯥꯒꯤ ꯂꯥꯏ ꯈꯣꯏꯔꯝꯐꯝ ꯃꯄꯥ ꯑꯗꯨꯗ ꯐꯛꯁꯥꯡ ꯑꯃ ꯊꯥꯔꯒ ꯑꯗꯨꯒ ꯇꯣꯂꯦꯟ ꯑꯗꯨ ꯈꯣꯡꯒ꯭ꯔꯥꯏ ꯆꯟꯅꯐꯝ ꯃꯃꯤꯠ ꯎꯏꯁꯤꯟꯗꯨꯅ ꯋꯥꯈꯜ ꯀꯌꯥ ꯑꯃꯁꯨ ꯈꯟꯕ ꯍꯧꯔꯛꯂꯝꯃꯤ꯫ ꯉꯥꯏꯍꯥꯛꯇꯤ ꯇꯣꯂꯦꯟ ꯑꯗꯨ ꯃꯃꯤꯠ ꯑꯅꯤ ꯑꯗꯨ ꯆꯦꯠꯅ ꯎꯏꯁꯤꯟ ꯌꯦꯡꯖꯔꯤ꯫ ꯃꯤꯀꯨꯞ ꯈꯔꯒꯤ ꯃꯇꯨꯡ ꯄꯥꯡꯊꯣꯔꯛꯏ꯫ ꯑꯣ, ꯑꯩꯅ ꯎꯔꯤꯕꯁꯤ ꯃꯁꯤꯅ ꯑꯆꯨꯝꯕ ꯈꯣꯡꯊꯥꯡ ꯍꯥꯏꯕꯗꯣ ꯁꯣꯏꯗꯅ ꯑꯣꯏꯔꯒꯅꯤ꯫ ꯑꯗꯨꯗꯤ ꯊꯕꯛ ꯑꯁꯤ ꯀꯔꯝꯕ ꯃꯇꯝꯗ ꯄꯥꯡꯕ ꯌꯥꯒꯗꯕ? ꯑꯩꯒꯤ ꯑꯣꯖꯥ ꯁꯅꯥꯖꯥꯎꯕꯒꯤ ꯃꯅꯥꯛꯇ ꯆꯠꯄ ꯑꯁꯤꯅ ꯑꯆꯨꯝꯕ ꯈꯣꯡꯐꯝ ꯁꯣꯏꯗꯅ ꯑꯣꯏꯔꯒꯅꯤ꯫ ꯍꯦ ꯑꯣꯖꯥ, ꯅꯍꯥꯛ ꯉꯁꯤ ꯐꯥꯎꯕ ꯇꯦꯛꯇ ꯀꯥꯏꯗꯅ ꯂꯩꯕꯤꯔꯝꯕ ꯑꯣꯏꯌꯨꯀꯣ꯫ ꯑꯣꯖꯥꯒꯤ ꯃꯇꯦꯡ ꯌꯥꯎꯗ꯭ꯔꯕꯗꯤ ꯑꯩꯉꯣꯟꯗ ꯃꯤꯆꯩ ꯊꯤꯅ ꯆꯩꯕꯤꯈꯤꯕꯒꯤ ꯃꯇꯤꯛ ꯃꯌꯥꯏꯗꯨ ꯀꯣꯛꯄ ꯉꯝꯈ꯭ꯔꯔꯣꯏ꯫ ꯑꯣꯖꯥ, ꯅꯪꯕꯨ ꯂꯩꯔꯝꯃꯨꯀꯣ꯫ ꯑꯣꯖꯥ, ꯑꯣꯖꯥ ꯁꯅꯥꯖꯥꯎꯕ꯫" ꯑꯁꯨꯝꯅ ꯍꯥꯏꯗꯨꯅ ꯇꯣꯂꯤꯟ ꯑꯗꯨ ꯃꯃꯥꯡꯒꯤ ꯃꯇꯝꯗ ꯊꯣꯛꯈꯤꯕ ꯊꯧꯗꯣꯛꯁꯤꯡ ꯑꯗꯨ ꯅꯤꯡꯁꯤꯡꯖꯗꯨꯅ ꯑꯗꯨꯃꯛ ꯅꯤꯡꯉꯝꯗꯅ ꯂꯩꯖꯔꯤ꯫ ꯃꯇꯝ ꯑꯁꯤꯗ ꯂꯨꯁꯤ ꯑꯗꯨ ꯄꯔꯞ ꯄꯔꯞ ꯆꯪꯉꯛꯏ꯫ ꯑꯗꯨꯒ, "ꯏꯕꯨꯡ, ꯏꯕꯨꯡ, ꯀꯔꯤꯅꯣ ꯏꯕꯨꯡꯒꯤ ꯆꯤꯜꯗ ꯃꯨꯔꯨꯝ ꯃꯨꯔꯨꯝ ꯁꯣꯜꯂꯤꯕꯗꯣ? ꯂꯥꯛꯑꯣ, ꯄꯥꯕꯗꯣ ꯁꯣꯔ ꯊꯤꯡꯉꯤ ꯍꯥꯏꯗꯨꯅ ꯃꯥꯡꯒꯣꯜꯗ ꯂꯩꯍꯧꯔꯤ꯫ ꯑꯃꯨꯛꯇ ꯌꯦꯡꯕꯤꯔꯨ ꯂꯥꯛꯑꯣ꯫" ꯇꯣꯂꯦꯟꯁꯨ ꯄ꯭ꯔꯞ ꯄ꯭ꯔꯞ ꯍꯥꯊꯨ ꯍꯥꯊꯨ ꯃꯥꯡꯒꯣꯜ ꯇꯝꯅ ꯊꯣꯛꯂꯛꯏ꯫ "ꯄꯥꯕ, ꯄꯥꯕꯕꯨ ꯀꯩꯗꯧꯔꯒꯦꯅꯦ? ꯁꯣꯔ ꯊꯤꯡꯂꯤꯕ꯭ꯔꯥꯅꯦ?" ꯇꯣꯝꯕꯣꯡꯅ, "ꯏꯕꯨꯡꯉꯣ, ꯈꯪꯗꯦꯅꯦ, ꯁꯣꯔ ꯀ꯭ꯔꯛ ꯀ꯭ꯔꯛ ꯊꯤꯡꯉꯛꯏꯅꯤꯅꯦ꯫ ꯀꯔꯤ ꯇꯧꯈꯤꯗꯅ ꯁꯨꯝꯅ ꯇꯧꯔꯛꯏꯕꯅꯣ ꯍꯥꯏꯕꯁꯤ ꯑꯩ ꯅꯤꯡꯁꯤꯡꯕ ꯉꯝꯗ꯭ꯔꯦ꯫ ꯇꯨ, ꯃꯤꯍꯨꯜ ꯑꯁꯤ ꯌꯦꯡꯉꯨ, ꯈꯨꯗꯥꯡꯒꯤ ꯃꯤꯍꯨꯜ ꯑꯁꯤ ꯐ꯭ꯔꯪ ꯐ꯭ꯔꯪ ꯆꯣꯡꯂꯤꯕꯁꯤ꯫" ꯇꯣꯂꯦꯟꯅ ꯄꯥꯏꯗꯨꯅ ꯌꯦꯡꯉꯤ꯫ ꯑꯗꯨꯒ, "ꯄꯥꯕ, ꯁꯤꯗꯤ ꯀꯩꯁꯨ ꯅꯠꯇꯦꯗ꯫ ꯑꯍꯜ ꯑꯣꯏꯁꯤꯜꯂꯛꯄꯒꯤ ꯁꯨꯝ ꯇꯧꯔꯤꯕꯅꯤ꯫ ꯀꯔꯤꯁꯨ ꯈꯜꯂꯨꯒꯅꯨ꯫ ꯂꯥꯏꯒꯤ ꯇꯤꯟꯒꯤ ꯃꯔꯝꯁꯨ ꯃꯔꯤ ꯂꯩꯅꯕ ꯅꯠꯇꯦꯗ꯫" ꯑꯃꯔꯣꯝꯗꯅ ꯀꯝꯗꯧꯔꯤ? ꯇꯝꯌꯥꯊꯦꯜ ꯈꯨꯜꯗꯅꯤ꯫ ꯑꯌꯨꯛꯀꯤ ꯃꯇꯝ ꯑꯁꯤꯗ ꯃꯂꯤꯌꯥꯍꯣꯏꯒꯤ ꯏꯃꯨꯡ ꯃꯅꯨꯡ ꯑꯗꯨ ꯋꯥꯔꯤ ꯅꯨꯡꯉꯥꯏꯅ ꯁꯥꯟꯅꯗꯨꯅ ꯑꯗꯨꯃꯛ ꯑꯌꯨꯛꯀꯤ ꯆꯥꯛ ꯑꯗꯨ ꯍꯔꯥꯎꯅ ꯆꯥꯔꯝꯃꯤ꯫ ꯃꯈꯣꯏꯗꯤ ꯆꯥꯛ ꯑꯁꯤ ꯑꯌꯥꯝꯕ ꯃꯇꯝꯗ ꯉꯟꯅꯗ ꯑꯗꯨꯃꯛ ꯆꯥꯏ꯫ ꯃꯂꯤꯌꯥꯅ, "ꯏꯃꯥ, ꯑꯩ ꯏꯃꯥꯒꯤ ꯃꯐꯝꯗ ꯀꯔꯤꯒꯨꯝꯕ ꯑꯃꯇ ꯍꯪꯒꯦ꯫ ꯏꯃꯥ ꯁꯥꯎꯗꯤ ꯁꯥꯎꯔꯛꯀꯅꯨꯀꯣ꯫" ꯊꯥꯏꯃꯩꯅ, "ꯍꯥꯏꯌꯨꯅꯦ, ꯏꯆꯥꯅ ꯍꯥꯏꯅꯤꯡꯕꯗꯣ ꯍꯥꯏꯌꯨ꯫" ꯃꯂꯤꯌꯥꯅ, "ꯏꯃꯥ, ꯑꯩꯒꯤ ꯏꯇꯥ ꯂꯨꯁꯤꯒꯤ ꯃꯃꯥꯗꯣ ꯀꯔꯝꯅ ꯂꯩꯈꯤꯗꯕꯅꯣ? ꯃꯌꯦꯛ ꯁꯦꯡꯅ ꯍꯥꯏꯌꯨꯗꯣ ꯏꯃꯥ꯫ ꯃꯗꯨꯃꯇꯪ ꯈꯪꯂꯕꯗꯤ ꯅꯆꯥꯒꯤ ꯈꯣꯏꯔꯥꯡ ꯈꯣꯏꯁꯥꯎꯅꯔꯤꯕꯁꯤ ꯀꯣꯛꯄ ꯉꯝꯒꯗꯕ ꯃꯥꯜꯂꯤ꯫" ꯊꯥꯏꯃꯩ ꯑꯗꯨ ꯈꯪꯁꯥꯎ ꯁꯥꯎꯒꯠꯂꯛꯏ꯫ "ꯏꯕꯦꯝꯃ, ꯑꯩꯅ ꯌꯥꯔꯣꯏ, ꯈꯪꯕ ꯌꯥꯗꯦ ꯍꯥꯏꯕ ꯋꯥꯗꯨꯗ ꯀꯔꯤꯒꯤꯅꯣ ꯅꯪꯅ ꯑꯗꯨꯛ ꯍꯟꯖꯤꯟ ꯍꯟꯖꯤꯟ ꯍꯪꯂꯤꯕꯗꯣ? ꯌꯥꯔꯦ, ꯆꯥꯛꯇꯣ ꯄ꯭ꯔꯞ ꯄ꯭ꯔꯞ ꯆꯥꯔꯣ꯫ ꯑꯗꯨꯒꯅꯤ, ꯅꯇꯥꯒ ꯂꯣꯏꯅꯅ ꯉꯁꯤꯁꯨ ꯄꯨꯈ꯭ꯔꯤ ꯆꯧꯗ ꯏꯁꯤꯡ ꯁꯣꯀꯠꯄ ꯆꯠꯂꯨꯆꯣꯀꯣ꯫" ꯑꯁꯤ ꯍꯥꯏꯔꯝꯂꯒ ꯊꯥꯏꯃꯩ ꯑꯗꯨ ꯆꯥꯛꯈꯨꯝ ꯑꯗꯨ ꯆꯥꯎꯅ ꯆꯥꯎꯅ ꯍꯨꯞꯄꯤ꯫ ꯆꯥꯛ ꯇꯣꯛꯂꯕ ꯃꯇꯨꯡ ꯄꯔꯞ ꯄꯔꯞ ꯊꯣꯛꯈ꯭ꯔꯤ꯫ ꯃꯂꯤꯌꯥ ꯑꯗꯨꯁꯨ ꯋꯥꯈꯜ ꯅꯨꯡꯉꯥꯏꯇꯅ ꯑꯗꯨꯃꯛ ꯃꯪꯗꯨꯅ ꯆꯥꯏꯔꯤꯕ ꯂꯨꯈꯥꯛ ꯆꯒꯨꯝꯁꯤꯡ ꯑꯗꯨ ꯌꯦꯡꯁꯤꯜꯂꯝꯃꯤ꯫ ꯃꯇꯝ ꯑꯁꯤꯗ ꯃꯍꯥꯛꯀꯤ ꯃꯇꯥ ꯃꯆꯥꯔꯣ ꯑꯗꯨꯁꯨ ꯄꯔꯞ ꯄꯔꯞ ꯂꯥꯛꯏ꯫ "ꯃꯂꯤꯌꯥ, ꯃꯂꯤꯌꯥ, ꯇꯥꯕ꯭ꯔꯣ?" ꯊꯥꯏꯃꯩꯅ ꯇꯥꯔꯤ꯫ "ꯍꯥꯏꯕꯦꯝꯃ, ꯆꯪꯉꯨ ꯆꯪꯉꯨ, ꯅꯇꯥ ꯃꯂꯤꯌꯥꯗꯣ ꯆꯥꯛꯈꯨꯝꯗ ꯂꯨꯈꯥꯛꯁꯤꯒꯨꯝ ꯁꯦꯡꯖꯤꯟꯍꯧꯔꯤꯕꯅꯤ꯫" ꯄꯔꯞ ꯄꯔꯞ ꯆꯪꯉꯛꯏ ꯃꯖꯥꯔꯨ ꯑꯗꯨꯁꯨ꯫ "ꯏꯇꯥ, ꯊꯕꯛ ꯏꯪꯈꯥꯡꯁꯤꯡ ꯑꯗꯨ ꯂꯣꯏꯁꯤꯜꯂꯝꯂꯣ꯫ ꯉꯁꯤꯁꯨ ꯄꯨꯈ꯭ꯔꯤ ꯆꯧꯗ ꯏꯁꯤꯡ ꯁꯣꯛꯄ ꯆꯠꯂꯨꯁꯦ꯫ ꯑꯩꯗꯤ ꯁꯅꯥꯕꯨꯟꯒ ꯂꯣꯏꯅꯃꯛ ꯄꯨꯔꯒ ꯂꯥꯛꯂꯕꯅꯤ꯫" "ꯍꯣꯏ ꯏꯇꯥ, ꯉꯥꯏꯍꯥꯛꯇ ꯉꯥꯏꯔꯝꯃꯣ꯫ ꯃꯥꯡꯒꯣꯜꯗ ꯍꯦꯛꯇ ꯐꯝꯂꯝꯃꯣ ꯏꯇꯥ꯫ ꯑꯩ ꯀꯣꯟ ꯂꯨꯈꯥꯛꯁꯤꯡ ꯑꯁꯤ ꯐꯦꯡꯗꯣꯔꯛꯈꯤꯒꯦ꯫" ꯑꯁꯤ ꯍꯥꯏꯗꯨꯅ ꯃꯥꯂꯤꯌꯥ ꯀꯣꯟ ꯂꯨꯈꯥꯛ ꯐꯦꯡꯗꯣꯛ ꯃꯅꯤꯡ ꯑꯗꯣꯝꯗ ꯆꯪꯈ꯭ꯔꯤ꯫ ꯃꯖꯥꯔꯨꯁꯨ ꯊꯣꯛꯂꯛꯇꯨꯅ ꯃꯥꯡꯒꯣꯜ ꯑꯗꯨꯗ ꯐꯝꯃꯤ, ꯐꯛꯁꯥꯡ ꯑꯃ ꯊꯥꯔꯤꯕꯗꯣ꯫ ꯃꯇꯝ ꯑꯗꯨꯗ ꯈꯨꯜ ꯑꯁꯤꯒꯤ ꯄꯨꯀꯣꯛ ꯑꯣꯏꯔꯤꯕ ꯅꯤꯄꯥ ꯑꯍꯨꯝ ꯑꯗꯨ ꯌꯥꯝꯅ ꯍꯥꯊꯨ ꯍꯥꯊꯨ ꯆꯪꯉꯛꯏ꯫ ꯊꯥꯏꯃꯩꯅ ꯎꯔꯤ꯫ "ꯑꯉꯝꯕ ꯁꯥ, ꯀꯔꯤ ꯂꯩꯔꯦ?" ꯃꯈꯣꯏ ꯑꯍꯨꯝ ꯑꯗꯨ ꯑꯃꯒ ꯑꯃꯒ ꯌꯦꯡꯅꯩ꯫ ꯑꯗꯨꯒ ꯊꯥꯏꯃꯩꯕꯨ ꯌꯦꯡꯉꯤ꯫ ꯃꯈꯣꯏ ꯑꯍꯨꯝ ꯑꯗꯨꯒꯤ ꯃꯅꯨꯡ ꯈꯔ ꯑꯍꯜ ꯑꯣꯏꯕ ꯑꯗꯨꯅ, "ꯏꯕꯦꯝꯃ, ꯑꯩꯈꯣꯏꯅ ꯂꯥꯛꯂꯤꯕꯁꯤ ꯈꯨꯂꯥꯛꯄꯤꯒꯤ ꯃꯋꯥ ꯑꯃ ꯄꯥꯎ ꯑꯃ ꯄꯨꯗꯨꯅ ꯂꯥꯛꯂꯤꯕꯅꯤ꯫ ꯇꯥꯗ, ꯀꯥꯈꯠꯄꯤꯔꯛꯎ꯫ ꯃꯥꯡꯒꯣꯜꯁꯤꯗ ꯊꯥꯔꯤꯕ ꯐꯛꯁꯥꯡ ꯑꯁꯤꯗ ꯍꯦꯛꯇꯃꯛ ꯐꯝꯕꯤꯔꯨ ꯂꯥꯎ꯫" ꯅꯨꯄꯥ ꯑꯗꯨꯅ ꯑꯃꯨꯛ ꯍꯥꯏꯔꯛꯏ, "ꯌꯥꯔꯦ ꯏꯕꯦꯝꯃ, ꯑꯩꯈꯣꯏ ꯐꯝꯗ꯭ꯔꯕꯁꯨ ꯌꯥꯔꯦ꯫ ꯊꯧ ꯌꯥꯝꯃꯤ, ꯈꯣꯡ ꯁꯥꯡꯉꯤ, ꯆꯠꯀꯗꯕꯁꯨ ꯌꯥꯝꯅ ꯂꯩꯔꯤ꯫" "ꯑꯗꯨꯗꯤ ꯇꯥꯗ, ꯈꯨꯂꯥꯛꯄꯤꯅ ꯀꯔꯤ ꯃꯋꯥ ꯃꯄꯥꯎ ꯍꯥꯏꯔꯛꯄꯅꯣ ꯍꯦꯛꯇꯃꯛ ꯇꯝꯕꯤꯌꯨ꯫" ꯄꯨꯀꯣꯛ ꯃꯈꯣꯏ ꯑꯍꯨꯝ ꯑꯗꯨ ꯍꯥꯏꯐꯦꯠ ꯍꯥꯏꯐꯦꯠ ꯀꯣꯏꯔꯨꯞ ꯀꯣꯏꯔꯨꯞ ꯌꯦꯡꯅꯩ꯫ ꯑꯗꯨꯒ, "ꯏꯕꯦꯝꯃ, ꯈꯨꯂꯥꯛꯄꯤꯒꯤ ꯃꯋꯥ ꯃꯄꯥꯎ ꯑꯗꯨ ꯑꯩꯈꯣꯏꯅ ꯇꯝꯖꯒꯦ꯫ ꯍꯟꯗꯛ ꯃꯔꯛ ꯅꯍꯥꯛ ꯑꯁꯤ ꯈꯨꯂꯥꯛꯄꯤꯅ ꯈꯔ ꯅꯨꯡꯉꯥꯏꯇꯕ ꯃꯥꯜꯂꯤ꯫ ꯑꯗꯨꯅ ꯅꯍꯥꯛ ꯈꯨꯂꯥꯛꯄꯤꯒꯤ ꯃꯌꯨꯝꯗ ꯄꯨꯀꯣꯛ ꯑꯣꯏꯅ ꯁꯤꯜ ꯄꯥꯏꯕꯗꯣ ꯃꯗꯨ ꯂꯥꯛꯂꯒꯅꯨ, ꯑꯃꯨꯛ ꯍꯟꯅ ꯀꯥꯔꯛꯂꯒꯅꯨ꯫ ꯁꯤꯜ ꯑꯗꯨ ꯍꯥꯏꯗꯣꯛꯂꯕꯅꯤ ꯍꯥꯏꯗꯅ ꯈꯨꯂꯥꯛꯄꯤꯅ ꯇꯝꯃꯛꯏꯗꯣ ꯑꯁꯤ ꯍꯥꯏꯒꯦ ꯂꯥꯛꯂꯤꯕꯅꯤ꯫ ꯑꯩꯈꯣꯏ ꯆꯠꯂꯦ, ꯆꯠꯂꯦ꯫" ꯑꯁꯨꯝꯅ ꯃꯈꯣꯏ ꯑꯍꯨꯝ ꯑꯗꯨ ꯄꯔꯞ ꯄꯔꯞ ꯑꯃꯨꯛ ꯊꯣꯛꯈ꯭ꯔꯤ꯫ ꯊꯥꯏꯃꯩ ꯑꯗꯨꯁꯨ ꯋꯥꯈꯜ ꯑꯗꯨ ꯅꯨꯡꯁꯨꯛ ꯅꯨꯡꯖꯥꯅꯗꯨꯅ ꯑꯗꯨꯃꯛ ꯀꯔꯤ ꯃꯇꯧꯅꯣ ꯈꯟꯗꯨꯅ ꯂꯩꯖꯔꯤ꯫ "ꯑꯦ, ꯀꯔꯤꯅꯣꯗ, ꯈꯨꯂꯥꯛꯄꯤꯗꯤ ꯑꯩꯉꯣꯟꯗꯁꯨ ꯃꯃꯥꯡꯒꯤ ꯃꯇꯝꯗ ꯋꯥꯍꯩ ꯑꯀꯟꯕ ꯑꯃꯠꯇꯁꯨ ꯍꯥꯏꯈꯤꯕ ꯂꯩꯇꯦ꯫ ꯑꯗꯨꯒ ꯉꯁꯤ ꯐꯥꯎꯕ ꯑꯩꯍꯥꯛꯅ ꯃꯍꯥꯛꯀꯤ ꯊꯧꯒꯜ ꯇꯧꯖꯔꯛꯄꯁꯤ ꯅꯣꯡꯃꯇꯁꯨ ꯑꯩꯅ ꯑꯀꯥꯏꯕ ꯇꯧꯈꯤꯕ ꯂꯩꯇꯦ꯫ ꯑꯉꯛꯄꯅꯤꯗ, ꯇꯥꯏꯕꯪ ꯃꯤꯑꯣꯏꯕ ꯅꯈꯣꯏꯁꯤ꯫" ꯊꯥꯏꯃꯩ ꯑꯗꯨꯁꯨ ꯋꯥ ꯃꯆꯦꯠ ꯑꯃꯠꯇ ꯉꯥꯡꯂꯝꯗꯦ꯫ ꯏꯃꯨꯡꯗ ꯑꯗꯨꯃꯛ ꯆꯪꯈ꯭ꯔꯦ꯫ ꯃꯥꯂꯤꯌꯥ ꯑꯗꯨꯁꯨ ꯁꯅꯥꯕꯨꯜ ꯑꯗꯨ ꯌꯦꯞꯄꯤ꯫ ꯑꯗꯨꯒ ꯊꯣꯛꯂꯛꯂꯤ꯫ ꯍꯧꯖꯤꯛꯇꯤ ꯃꯇꯥ ꯃꯖꯥꯔꯨꯒ ꯂꯣꯏꯅꯗꯨꯅ ꯃꯈꯣꯏ ꯑꯅꯤ ꯑꯗꯣ ꯈꯨꯜ ꯑꯁꯤꯒꯤ ꯄꯨꯈ꯭ꯔꯤ ꯆꯧꯇꯝ ꯉꯔꯥꯡꯒꯤ ꯃꯇꯧꯒꯨꯝꯅ ꯂꯥꯛꯑꯝꯃꯤ꯫ ꯏꯁꯤꯡ ꯁꯣꯛꯄꯗꯣ꯫ ꯂꯝꯕꯤꯗ ꯆꯠꯅ ꯆꯠꯅ ꯃꯥꯂꯤꯌꯥꯅ, "ꯏꯇꯥ ꯃꯖꯥꯔꯨ, ꯇꯞꯅ ꯆꯠꯁꯤ꯫ ꯆꯥꯛ ꯇꯣꯛꯄꯗꯒ ꯉꯥꯏꯔꯤꯕꯅꯤ꯫ ꯄꯨꯛꯂꯤ ꯇꯤꯡꯕꯗ ꯂꯣꯏꯕ ꯇꯥꯔꯦ꯫" "ꯑꯦ, ꯏꯇꯥ, ꯅꯪꯗꯤ ꯀꯔꯤ ꯃꯊꯦꯜ ꯆꯥꯔꯛꯏ?" ꯃꯖꯥꯔꯨꯅ, "ꯍꯣ, ꯑꯩꯈꯣꯏꯒꯤꯗꯤ ꯎꯇꯤ ꯆꯥꯔꯛꯏ꯫ ꯑꯩꯁꯨꯅꯤ, ꯄꯨꯛꯁꯦ ꯂꯨꯝꯕꯗ ꯂꯣꯏꯔꯕꯅꯤ꯫ ꯑꯗꯨꯕꯨ ꯏꯃꯥꯅ ꯌꯥꯝꯃꯟꯗꯕꯗꯒꯤ ꯏꯁꯤꯡ ꯂꯥꯈꯠꯄ ꯂꯥꯛꯂꯤꯕꯅꯤ꯫ ꯉꯥꯏꯍꯥꯛ ꯂꯩꯔꯕꯗꯤ ꯅꯨꯃꯤꯠꯁꯦ ꯌꯨꯡꯈ꯭ꯔꯒꯅꯤ꯫ ꯍꯧꯖꯤꯛ ꯍꯦꯛꯇꯃꯛ ꯆꯠꯂꯨꯔꯣ ꯍꯥꯏꯗꯨꯅ ꯂꯥꯛꯂꯤꯕꯁꯤꯅꯤ ꯏꯇꯥ꯫ ꯅꯨꯡꯁꯥꯅꯒ ꯁꯥꯒꯠꯂꯛꯄꯅꯤ꯫ ꯑꯩꯗꯤ ꯑꯃꯨꯛꯇ ꯂꯣꯏꯔꯕꯅꯤ ꯏꯇꯥ꯫" ꯃꯥꯂꯤꯌꯥꯅ, "ꯑꯍꯣꯏ ꯏꯇꯥ, ꯑꯩꯁꯨꯅꯤ꯫ ꯏꯁꯤꯡ ꯁꯣꯛꯄꯒ ꯆꯠꯅꯤꯡꯗ꯭ꯔꯕꯅꯤꯗ꯫ ꯋꯥꯈꯜ ꯑꯁꯤ ꯉꯔꯥꯡꯗꯒꯤ ꯑꯗꯨꯃꯛ ꯅꯨꯡꯉꯥꯏꯇꯗꯅ ꯂꯩꯔꯤ꯫ ꯑꯗꯨ ꯏꯇꯥ, ꯅꯪꯗꯤ ꯏꯇꯥ ꯂꯨꯁꯤꯒꯤ ꯃꯃꯥꯅ ꯂꯩꯈꯤꯗꯕꯗꯣ, ꯃꯗꯨꯒꯤ ꯃꯔꯝ ꯑꯗꯨ ꯈꯪꯕ꯭ꯔꯥ?" ꯃꯖꯥꯔꯨ ꯑꯗꯨ ꯏꯀꯥ ꯏꯀꯥ ꯇꯧꯔꯒ, "ꯈꯪꯗꯦ ꯏꯇꯥ꯫ ꯑꯗꯨꯕꯨ ꯈꯪꯂꯕꯗꯤ ꯀꯔꯤꯒꯤꯗꯃꯛꯅꯣ ꯑꯩꯅ ꯏꯇꯥꯗ ꯂꯣꯠꯁꯤꯟꯒꯗꯣꯏꯁꯤ? ꯑꯩꯗꯤ ꯍꯦꯛꯇꯃꯛ ꯍꯥꯏꯔꯒꯗꯕꯅꯤ꯫" ꯑꯁꯨꯝꯅ ꯃꯈꯣꯏ ꯑꯅꯤ ꯑꯗꯨ ꯋꯥꯔꯤ ꯁꯥꯟꯅ ꯁꯥꯟꯅ ꯂꯥꯛꯄꯅ ꯍꯧꯖꯤꯛꯇꯤ ꯈꯨꯜ ꯑꯗꯨꯒꯤ ꯄꯨꯈ꯭ꯔꯤ ꯆꯧ ꯑꯗꯨ ꯌꯧꯁꯤꯜꯂꯛꯂꯤ꯫ "ꯉꯁꯤꯗꯤ ꯂꯝꯕꯤꯗꯁꯨ ꯀꯅꯥ ꯑꯃꯠꯇ ꯍꯦꯛ ꯊꯦꯡꯅꯗꯦ꯫ ꯆꯥꯛꯆꯥ ꯃꯇꯝ ꯑꯣꯏꯕꯅꯔ ꯈꯪꯗꯦ꯫ ꯏꯇꯥ ꯃꯖꯥꯔꯨ, ꯂꯥꯛꯑꯣ, ꯑꯩꯈꯣꯏ ꯑꯅꯤꯁꯨ ꯄꯟꯊꯔꯔꯣꯏꯁꯤ꯫ ꯃꯤꯒ ꯂꯩꯇꯕꯅꯤ, ꯃꯇꯝꯅꯒ ꯐꯠꯇꯕꯅꯤ, ꯏꯁꯥꯁꯤ ꯀꯩꯅꯣꯝ ꯇꯧꯏꯗ꯫" ꯃꯖꯥꯔꯨꯅ, "ꯍꯣꯏ ꯏꯇꯥ, ꯏꯁꯤꯡꯁꯤ ꯍꯦꯛꯇꯃꯛ ꯁꯣꯛꯂꯒ ꯑꯗꯨꯃꯛ ꯌꯦꯞꯄꯒ ꯄꯨꯈ꯭ꯔꯁꯤ꯫" ꯃꯈꯣꯏ ꯑꯅꯤ ꯄꯨꯈ꯭ꯔꯤꯗ ꯄ꯭ꯔꯞ ꯄ꯭ꯔꯞ ꯀꯨꯝꯊꯔꯛꯏ꯫ ꯑꯗꯨꯒ ꯄꯨꯈ꯭ꯔꯤꯗꯒꯤ ꯏꯁꯤꯡ ꯑꯗꯨ ꯁꯣꯛꯅꯕꯒꯤꯗꯃꯛ ꯁꯅꯥꯕꯨꯜ ꯑꯗꯨꯅ ꯏꯁꯤꯡ ꯑꯗꯨ ꯍꯩꯗꯣꯔꯛꯏ꯫ ꯃꯇꯝꯁꯤꯗꯅꯤ ꯄꯨꯈ꯭ꯔꯤ ꯑꯗꯨꯒꯤ ꯃꯌꯥꯏꯗ ꯐꯨꯛ ꯂꯥꯎꯅ ꯂꯥꯔꯉꯝ ꯑꯗꯨ ꯐꯥꯎꯒꯠꯂꯛꯏ꯫ ꯑꯗꯨꯒ, "ꯃꯥꯂꯤꯌꯥ, ꯃꯖꯥꯔꯨ, ꯅꯈꯣꯏ ꯑꯅꯤ ꯑꯃꯨꯛ ꯂꯥꯛꯂꯕ꯭ꯔꯣ?" ꯃꯥꯂꯤꯌꯥ ꯑꯃꯗꯤ ꯃꯖꯥꯔꯨ ꯑꯗꯨ ꯈꯪꯄ꯭ꯔꯦꯛ ꯈꯪꯅ ꯁꯅꯥꯕꯨꯜ ꯑꯗꯨ ꯄꯨꯈ꯭ꯔꯤ ꯑꯗꯨꯗ ꯗꯣꯝ ꯂꯥꯎꯅ ꯊꯥꯗꯩ꯫ ꯑꯗꯨꯒ ꯃꯈꯣꯏ ꯑꯅꯤ ꯑꯗꯨ ꯂꯥꯎꯗꯨꯅ ꯄꯨꯈ꯭ꯔꯤ ꯃꯄꯥꯜ ꯑꯗꯨ ꯇꯝꯅ ꯌꯥꯝꯅ ꯈꯣꯡꯂꯩ ꯊꯨꯅ ꯀꯥꯈꯠꯂꯛꯑꯝꯃꯤ꯫ "ꯑꯦ, ꯅꯈꯣꯏ ꯑꯅꯤꯗꯤ ꯀꯔꯤꯒꯤ ꯈꯪꯂꯤꯕ?" "ꯑꯁ, ꯑꯩꯁꯨ ꯏꯁꯥꯁꯦ ꯁꯥꯃꯟꯗꯅ ꯏꯔꯣꯏꯒꯦ ꯍꯥꯏꯗꯅ ꯇꯧꯕꯅꯤ꯫" ꯃꯖꯥꯔꯨꯅ, "ꯂꯥꯔꯉꯝ, ꯅꯪꯕꯨ ꯉꯥꯎꯕ꯭ꯔꯣ? ꯈꯨꯜ ꯑꯁꯤꯒꯤ ꯈꯨꯟꯖꯥ ꯃꯌꯥꯝꯅ ꯎꯔꯕꯗꯤ ꯅꯪꯕꯨ ꯁꯣꯏꯗꯅ ꯁꯤꯕ ꯇꯥꯔꯦ꯫ ꯊꯪꯅ ꯆꯥꯟꯅꯔꯤꯕ ꯏꯁꯤꯡ ꯑꯁꯤꯗ ꯅꯍꯥꯛꯅ ꯏꯔꯣꯏꯁꯤꯜꯂꯤꯕꯗꯣ ꯀꯔꯤꯒꯤꯅꯣ?" ꯂꯥꯔꯉꯝ ꯑꯗꯨꯗꯤ ꯀꯔꯤꯁꯨ ꯊꯧꯁꯥꯗꯅ ꯑꯗꯨꯃꯛ ꯄꯨꯈ꯭ꯔꯤ ꯑꯗꯨꯒꯤ ꯃꯌꯥꯏꯗ ꯃꯁꯥꯗꯨ ꯇꯥꯎꯈꯠꯂꯒ ꯈꯥꯡꯅ ꯈꯥꯡꯅ ꯅꯣꯛꯏ꯫ ꯃꯥꯂꯤꯌꯥ ꯑꯃꯗꯤ ꯃꯖꯥꯔꯨ ꯑꯗꯨꯁꯨ ꯂꯥꯔꯉꯝꯒꯤ ꯃꯔꯨꯞ ꯑꯍꯨꯝ ꯑꯗꯨ ꯃꯥꯂꯤꯌꯥ ꯑꯃꯗꯤ ꯃꯖꯥꯔꯨꯕꯨ ꯈꯪꯍꯟꯕ ꯑꯣꯏ ꯌꯥ ꯍꯥꯏꯗꯨꯅ ꯐꯟ ꯂꯥꯎꯅ ꯆꯣꯡꯁꯤꯜꯂꯛꯏ꯫ ꯃꯈꯣꯏ ꯑꯅꯤꯗꯨ ꯄꯥꯈꯠꯄ ꯑꯀꯤꯕꯒ ꯂꯣꯏꯅꯅ ꯁꯅꯥꯕꯨꯜ ꯑꯗꯨ ꯄꯨꯈ꯭ꯔꯤ ꯑꯗꯨꯗ ꯑꯗꯨꯃꯛ ꯂꯪꯊꯣꯛꯂꯝ ꯄꯔꯞ ꯄꯔꯞ ꯈꯣꯡꯂꯩ ꯊꯨꯅ ꯆꯦꯟꯈ꯭ꯔꯦ꯫ ꯂꯥꯔꯉꯝꯅ, "ꯑꯦ, ꯃꯥꯂꯤꯌꯥ, ꯃꯖꯥꯔꯨ, ꯅꯣꯏꯕꯨ ꯉꯥꯏꯈꯨꯅꯦꯍꯦ, ꯑꯩꯈꯣꯏꯅ ꯁꯨꯝ ꯂꯛꯅꯕꯅꯤ꯫ ꯉꯥꯏꯈꯨꯋꯣ, ꯏꯁꯤꯡ ꯑꯁꯤ ꯁꯣꯛꯑꯒ ꯄꯨꯈꯨꯋꯣ꯫" ꯃꯂꯤꯌꯥꯅ, "ꯍꯣ ꯌꯥꯔꯦ, ꯏꯁꯤꯡ ꯑꯗꯣ ꯅꯍꯥꯛꯀꯤ ꯏꯔꯨꯖꯅꯕ ꯑꯗꯨꯃꯛ ꯑꯣꯏꯍꯧꯔꯣ꯫ ꯑꯩꯈꯣꯏ ꯆꯠꯂꯤ꯫ ꯅꯍꯥꯛꯀꯤ ꯃꯆꯨꯝꯗꯣ ꯑꯩꯈꯣꯏꯅ ꯊꯛ ꯆꯥꯒꯗꯕ ꯅꯠꯇꯦ꯫" ꯑꯁꯤ ꯍꯥꯏꯔꯝꯂꯒ ꯃꯈꯣꯏ ꯑꯅꯤ ꯑꯗꯣ ꯄꯔꯞ ꯄꯔꯞ ꯃꯌꯨꯝ ꯇꯝꯅ ꯑꯗꯨꯃꯛ ꯆꯠꯈꯤꯔꯝꯃꯤ꯫ ꯄꯨꯈ꯭ꯔꯤ ꯃꯄꯥꯜꯗ ꯂꯦꯞꯂꯤꯕ ꯃꯇꯥꯎ ꯑꯍꯨꯝ ꯑꯗꯨꯅ ꯄꯨꯈ꯭ꯔꯤ ꯑꯗꯨꯒꯤ ꯃꯌꯥꯏꯗ ꯂꯩꯔꯤꯕ ꯂꯥꯔꯪ ꯑꯗꯨꯗ ꯈꯥꯡꯅ ꯈꯥꯡꯅ ꯅꯣꯛꯁꯤꯜꯂꯤ꯫ "ꯄꯦꯜꯂꯤꯅꯤ, ꯑꯩꯈꯣꯏꯅ ꯉꯁꯥꯏꯗꯒꯤ ꯑꯗꯨꯝꯅ ꯇꯧꯒꯅꯨ ꯍꯥꯏꯕ ꯅꯠꯇ꯭ꯔꯣ? ꯏꯆꯝ ꯆꯝꯅ ꯏꯔꯦꯟꯖꯅ ꯑꯗꯨꯃꯛ ꯆꯪꯁꯤꯜꯂꯒ ꯋꯥꯔꯤ ꯁꯥꯕ ꯌꯥꯕꯗꯣ ꯅꯪꯅ ꯍꯦꯛꯇꯃꯛ ꯈꯪꯍꯟꯅꯤꯡꯂꯤꯕꯅꯤ ꯍꯥꯏꯗꯅ ꯇꯧꯔꯤꯕꯗꯣ꯫ ꯌꯦꯡꯕꯗ ꯌꯥꯝꯅ ꯋꯥꯔꯦꯀꯣ꯫ ꯀꯥꯈꯠꯂꯣ, ꯀꯥꯈꯠꯂꯣ꯫" ꯂꯥꯔꯪ ꯑꯗꯨꯁꯨ ꯃꯥꯏꯊꯣꯡ ꯑꯗꯨ ꯅꯨꯡꯁꯪ ꯅꯨꯡꯖꯥꯅꯗꯨꯅ ꯑꯗꯨꯃꯛ ꯃꯂꯤꯌꯥꯒ ꯃꯖꯥꯔꯨꯅ ꯆꯠꯈꯤꯕꯗꯨ ꯌꯦꯡ ꯄꯨꯈ꯭ꯔꯤ ꯃꯄꯥꯜ ꯑꯗꯨꯗ ꯀꯥꯈꯠꯂꯛꯏ꯫ ꯃꯍꯥꯛꯅ ꯁꯦꯠꯂꯤꯕ ꯃꯐꯤ ꯃꯔꯣꯜ ꯑꯗꯨꯁꯨ ꯄꯨꯡꯆꯣꯠ ꯆꯣꯠꯂꯤ꯫ ꯃꯂꯤꯌꯥ ꯑꯃꯗꯤ ꯃꯖꯥꯔꯨꯅ ꯉꯁꯥꯏ ꯂꯥꯛꯈꯤꯕꯗꯨ ꯂꯥꯞꯅ ꯎꯕꯗꯒꯤ ꯃꯍꯥꯛ ꯑꯗꯨꯃꯛ ꯄꯟꯊꯥꯗꯨꯅ ꯄꯨꯈ꯭ꯔꯤ ꯑꯁꯤꯒꯤ ꯃꯌꯥꯏꯗ ꯆꯣꯡꯊꯔꯒ ꯁꯣꯔ ꯊꯤꯡꯂꯒ ꯂꯩꯈꯤꯕꯅꯤ꯫ "ꯏꯇꯥꯎ, ꯑꯁ, ꯑꯩꯁꯨꯅꯤ, ꯈꯔ ꯐꯒꯗ꯭ꯔꯥ ꯍꯥꯏꯗꯨꯅ ꯇꯧꯔꯨꯕꯅꯤ꯫ ꯁꯨꯡꯌꯥꯃꯛ ꯌꯥꯔꯛꯀꯗꯕ ꯃꯥꯟꯗ꯭ꯔꯦꯗ꯫" ꯃꯇꯥꯎ ꯑꯍꯨꯝ ꯑꯗꯨꯒꯤ ꯃꯅꯨꯡ ꯑꯃꯅ, "ꯑꯩ, ꯏꯇꯥꯎ ꯉꯥꯏꯈꯣꯗ, ꯑꯗꯨꯒ ꯂꯥꯏꯔꯤꯗ, ꯍꯧꯖꯤꯛ ꯑꯩꯈꯣꯏ ꯃꯔꯤ ꯑꯁꯤ ꯃꯤꯋꯥ ꯇꯥꯕ ꯈꯪꯕ ꯅꯠꯇꯦ꯫ ꯌꯦꯡꯉꯣ ꯏꯇꯥꯎ, ꯃꯂꯤꯌꯥꯒ ꯃꯖꯥꯔꯨꯒꯁꯤꯅ ꯈꯨꯂꯥꯛꯄꯤꯒꯤ ꯃꯌꯨꯝꯗ ꯆꯠꯇꯨꯅ ꯄꯥꯎ ꯑꯁꯤ ꯇꯝꯂꯨꯔꯕꯗꯤ ꯑꯩꯈꯣꯏꯕꯨ ꯄꯨꯈ꯭ꯔꯤ ꯆꯥꯎ ꯑꯁꯤꯗ ꯂꯨꯞꯂꯨꯕꯒꯤ ꯆꯩꯔꯥꯛ ꯁꯣꯏꯗꯅ ꯐꯪꯕ ꯇꯥꯔꯦ꯫" ꯅꯤꯄꯥ ꯑꯃꯅ ꯑꯃꯨꯛ ꯍꯥꯏꯔꯛꯏ, "ꯉꯥꯏꯈꯣꯅꯦ ꯏꯇꯥꯎ, ꯈꯨꯂꯥꯛꯄꯤꯒ ꯂꯥꯏꯔꯤꯅꯤ꯫ ꯃꯂꯤꯌꯥꯒꯤ ꯃꯃꯥ ꯃꯁꯥ ꯆꯥꯎꯕꯤ, ꯃꯁꯥ ꯅꯣꯏꯕꯤ ꯊꯥꯏꯃꯩ ꯑꯗꯣ ꯃꯗꯨꯗꯒ ꯇꯝꯂꯝꯂꯕꯗꯤ ꯑꯩꯈꯣꯏꯕꯨ ꯍꯤꯡꯈꯤꯒꯗ꯭ꯔꯣ? ꯃꯁꯥꯅꯒ ꯆꯥꯎꯕꯗꯤ ꯏꯕꯨꯡꯉꯣ, ꯃꯄꯥꯡꯒꯜ ꯑꯣꯟꯊꯣꯛꯅ ꯀꯟꯈ꯭ꯔꯕꯅꯤꯀꯣ꯫ ꯃꯃꯥꯡꯒꯤ ꯃꯇꯝꯗ ꯄꯥꯏꯇꯤ ꯑꯗꯣ ꯃꯍꯥꯛꯅ ꯆꯞꯈꯤꯕꯗꯒꯤ ꯅꯥꯟꯊꯣꯛꯄꯒ ꯉꯝꯈꯤꯕ ꯅꯠꯇꯦ꯫ ꯂꯥꯎ ꯏꯇꯥꯎ, ꯈꯔ ꯊꯨꯅ ꯌꯨꯝꯗ ꯀꯥꯈꯠꯂꯁꯤ꯫ ꯑꯗꯨꯒ ꯀꯗꯥꯏ ꯀꯗꯥꯏꯗꯅꯣ ꯂꯣꯠꯂꯒ ꯂꯩꯔꯨꯔꯁꯤ꯫ ꯅꯠꯇ꯭ꯔꯕꯗꯤꯕꯣ, ꯍꯟꯗꯛ ꯃꯔꯛ ꯃꯪꯒ ꯅꯨꯡꯉꯥꯏꯇꯕꯅꯤ, ꯍꯤꯡꯗꯧꯕ ꯃꯥꯟꯗ꯭ꯔꯦꯗ꯫" ꯑꯁꯨꯝꯅ ꯃꯈꯣꯏ ꯑꯍꯨꯝꯅ ꯂꯥꯔꯪ ꯑꯗꯨ ꯃꯈꯨꯠ ꯄꯥꯏꯅ ꯆꯤꯡ ꯑꯗꯨꯃꯛ ꯃꯌꯨꯝ ꯃꯥꯏꯀꯩ ꯇꯝꯅ ꯀꯥꯈꯠꯈ꯭ꯔꯤ꯫ ꯑꯃꯔꯣꯝꯗꯅ ꯀꯥꯔꯣꯡ ꯑꯗꯨꯁꯨ ꯉꯔꯥꯡ ꯃꯍꯥꯛꯀꯤ ꯃꯃꯤꯠꯇ ꯃꯍꯥꯛꯅ ꯂꯥꯏꯃꯤꯠ ꯊꯥꯟꯗꯨꯅ ꯌꯦꯡꯕꯗ ꯈꯨꯜ ꯑꯁꯤꯗ ꯂꯩꯔꯤꯕ ꯃꯤꯑꯣꯏꯁꯤꯡꯒꯤ ꯃꯐꯝꯗ ꯈꯨꯗꯣꯡꯊꯤꯕ ꯇꯥꯔꯛꯀꯗꯕꯁꯤꯡ ꯑꯗꯨ ꯃꯍꯥꯛꯅ ꯎꯈꯤꯕꯗꯨꯒꯤ ꯃꯇꯨꯡ ꯏꯟ ꯃꯍꯥꯛꯇꯨ ꯆꯤꯡꯅꯅ ꯑꯗꯨꯃꯛ ꯊꯥꯏꯃꯩꯒꯤ ꯃꯌꯨꯝ ꯇꯝꯅ ꯂꯥꯛꯑꯝꯃꯤ꯫ ꯊꯥꯏꯃꯩꯍꯣꯏꯒꯤ ꯃꯥꯡꯒꯣꯜꯗꯨꯗ ꯐꯝ ꯊꯥꯏꯃꯩꯒ ꯃꯈꯣꯏ ꯑꯅꯤ ꯑꯗꯨ ꯋꯥꯔꯤ ꯁꯥꯟꯅꯗꯨꯅ ꯂꯩꯔꯤ꯫ ꯀꯥꯔꯣꯡꯅ, "ꯑꯩꯁꯦ ꯉꯔꯥꯡ ꯑꯁꯤ ꯑꯩꯅ ꯈꯪꯖ ꯍꯩꯖꯔꯤꯕ ꯃꯍꯩ ꯑꯗꯨꯒꯤ ꯃꯇꯤꯛ ꯃꯌꯥꯏꯗꯣ ꯆꯥꯡꯌꯦꯡ ꯇꯧꯕꯅꯤ꯫ ꯑꯗꯨꯕꯨ ꯑꯩꯅ ꯌꯦꯡꯂꯤꯕꯗꯣ ꯈꯨꯜ ꯑꯁꯤꯗ ꯂꯩꯔꯤꯕ ꯈꯨꯟꯖꯥ ꯃꯤꯌꯥꯝ ꯑꯁꯤꯒꯤ ꯃꯔꯛꯇ ꯈꯨꯗꯣꯡꯊꯤꯕ ꯇꯥꯒꯗꯕꯁꯤꯡ ꯑꯗꯣ ꯑꯗꯨꯅꯤ꯫ ꯑꯩꯅ ꯌꯦꯡꯈ꯭ꯔꯤꯕ꯫ ꯑꯗꯨꯕꯨ ꯏꯆꯦ, ꯑꯩꯅ ꯃꯊꯪ ꯃꯊꯪ ꯌꯦꯡꯂꯛꯄꯗ ꯏꯆꯦꯍꯣꯏꯒꯤ ꯏꯃꯨꯡ ꯃꯅꯨꯡ ꯑꯁꯤꯁꯨ ꯈꯨꯗꯣꯡꯊꯤꯕ ꯑꯃꯗꯤ ꯄꯟꯊꯥꯗꯨꯅ ꯑꯗꯨꯃꯛ ꯅꯪꯂꯒꯅꯤ꯫" ꯀꯥꯔꯣꯡꯅ ꯍꯥꯏꯔꯛꯄꯗꯨ ꯇꯥꯕꯗ ꯊꯥꯏꯃꯩꯒꯤ ꯃꯁꯥꯗꯣ ꯇꯨ ꯆꯨꯡꯈꯤꯕꯁꯨ ꯈꯪꯍꯧꯗꯦ꯫ ꯊꯥꯏꯃꯩꯅ, "ꯏꯕꯨꯡꯉꯣ, ꯅꯪꯅ ꯍꯥꯏꯔꯤꯕꯁꯤ ꯇꯁꯦꯡꯅꯃꯛ ꯆꯨꯝꯗꯤ ꯆꯨꯝꯂꯤꯀꯣ꯫ ꯀꯅꯥꯕꯨ ꯑꯣꯏꯗꯧꯔꯤꯕ ꯑꯩꯈꯣꯏꯒꯤ ꯏꯐꯝꯗ ꯈꯨꯗꯣꯡꯊꯤꯕ ꯇꯥꯅꯕꯒꯤꯗꯃꯛ ꯁꯤꯜꯂꯛꯂꯤꯕꯁꯤꯕꯣ? ꯑꯗꯨꯕꯨ ꯏꯕꯨꯡꯉꯣ, ꯅꯍꯥꯛꯅ ꯌꯦꯡꯕꯗ ꯑꯩꯈꯣꯏꯒꯤ ꯏꯐꯝꯗ ꯈꯨꯗꯣꯡꯊꯤꯕ ꯇꯥꯒꯗꯧꯔꯤꯕꯁꯤ ꯀꯌꯥꯃꯨꯛ ꯁꯥꯊꯤꯕ ꯑꯣꯏꯕ ꯖꯥꯠꯅꯣ? ꯁꯤꯕ ꯅꯥꯕ ꯑꯗꯨꯃꯛꯇꯤ ꯌꯥꯎꯒꯗꯧꯔꯤꯕ ꯖꯥꯠꯂꯥ?" ꯀꯥꯔꯣꯡꯅ, "ꯍꯥꯏꯁꯦ, ꯑꯗꯨꯃꯛꯇꯤ ꯑꯩ ꯆꯞ ꯆꯥꯅ ꯍꯥꯏꯕꯗꯤ ꯉꯝꯗꯦ꯫ ꯑꯗꯨꯕꯨ ꯑꯩꯅ ꯌꯦꯡꯈꯤꯕꯗꯨ ꯁꯨꯡꯁꯣꯏ ꯁꯣꯏꯗ꯭ꯔꯕ ꯋꯥꯅꯤ꯫ ꯉꯔꯥꯡ ꯅꯨꯃꯤꯗꯥꯡ ꯑꯁꯤ ꯈꯨꯜ ꯑꯁꯤꯒꯤ ꯈꯨꯂꯥꯛꯄꯤ ꯑꯣꯏꯔꯤꯕꯗꯨ ꯃꯍꯥꯛꯀꯤ ꯊꯋꯥꯏ ꯃꯤꯔꯦꯜ ꯑꯗꯨꯁꯨ ꯑꯩꯅ ꯀꯟꯕꯤꯈꯤꯕꯅꯤ꯫ ꯁꯤꯅꯤꯡꯁꯤꯗ ꯍꯤꯡꯍꯧꯔꯕꯅꯤ꯫ ꯀꯅꯥꯒꯨꯝꯕ ꯑꯃꯅ ꯂꯩꯔꯨꯝ ꯀꯦꯟꯕꯨ ꯇꯦꯡꯒꯥ ꯊꯣꯡ ꯈꯨꯂꯥꯛꯄꯤꯗꯨꯒꯤ ꯃꯉꯛꯁꯝ ꯇꯥꯡꯗꯝ ꯑꯗꯨ ꯀꯛꯅꯕꯒꯤꯗꯃꯛ ꯇꯦꯡꯒꯥ ꯊꯣꯡꯅ ꯀꯥꯞꯂꯛꯈꯤꯕꯅꯤ꯫ ꯁꯥꯐꯨ ꯀꯟꯅ ꯀꯥꯞꯂꯛꯈꯤꯕ ꯇꯦꯟꯖꯩ ꯑꯗꯣ ꯑꯩꯒꯤ ꯈꯨꯠ ꯑꯁꯤꯃꯛꯅ ꯐꯥꯕꯅꯤ꯫ ꯑꯗꯣ ꯏꯆꯦ, ꯃꯁꯤꯅ ꯋꯥ ꯑꯃꯗ ꯑꯣꯏꯈ꯭ꯔꯦ꯫ ꯏꯆꯦꯒꯤ ꯏꯃꯨꯡ ꯃꯅꯨꯡꯗ ꯊꯣꯛꯀꯗꯧꯔꯤꯕꯁꯤ ꯑꯩꯒꯤ ꯃꯤꯠꯇ ꯁꯨꯝ ꯎꯕꯗ ꯑꯇꯩ ꯀꯔꯤꯁꯨ ꯅꯠꯇꯦ꯫ ꯃꯤꯑꯣꯏ ꯑꯍꯨꯝꯈꯛꯇꯤ ꯎꯏꯗꯣ꯫ ꯑꯗꯨ ꯃꯈꯣꯏ ꯑꯗꯨ ꯀꯅꯥ ꯀꯅꯥꯅꯣ ꯍꯥꯏꯕꯗꯤ ꯑꯩ ꯐꯖꯅ ꯍꯥꯏꯕꯗꯤ ꯉꯝꯗ꯭ꯔꯤ꯫ ꯃꯤꯑꯣꯏ ꯑꯍꯨꯝ ꯑꯁꯤꯅ ꯏꯆꯦ ꯅꯈꯣꯏꯒꯤ ꯏꯃꯨꯡ ꯃꯅꯨꯡ ꯑꯁꯤ ꯃꯇꯝ ꯏꯀꯨꯏ ꯀꯨꯏꯗꯅ ꯑꯗꯨꯃꯛ ꯑꯋꯥ ꯑꯅꯥ ꯇꯥꯍꯟꯅꯕꯒꯤꯗꯃꯛ ꯍꯣꯠꯅꯔꯛꯀꯗꯧꯔꯤ꯫ ꯑꯩꯁꯨ ꯑꯁꯤ ꯍꯥꯏꯒꯦ ꯍꯥꯏꯗꯅ ꯂꯥꯛꯄꯅꯤ꯫ ꯑꯗꯣ ꯏꯆꯦ, ꯑꯩꯁꯨ ꯍꯧꯖꯤꯛꯇꯤ ꯑꯃꯨꯛ ꯌꯧꯈ꯭ꯔꯒꯦ꯫ ꯊꯥꯏꯃꯩ ꯑꯗꯨꯁꯨ ꯃꯁꯥꯗꯣ ꯊꯛ ꯊꯛ ꯅꯤꯛꯏ꯫ ꯀꯔꯤꯕꯨ ꯇꯧꯔꯛꯄ, ꯃꯆꯥꯅꯨꯄꯤ ꯂꯩꯁꯥꯕꯤ ꯃꯆꯥ ꯑꯃ ꯂꯩꯔꯤꯕꯁꯤ ꯃꯍꯥꯛꯄꯨ ꯈꯨꯗꯣꯡꯊꯤꯕ ꯑꯃꯨꯛ ꯇꯥꯔꯛꯀꯗ꯭ꯔꯥ ꯍꯥꯏꯕꯒꯤ ꯋꯥꯈꯜꯗ ꯅꯨꯡꯁꯨꯛ ꯅꯨꯡꯖꯥꯅꯗꯨꯅ ꯑꯃꯨꯛ ꯂꯩꯔꯝꯃꯤ꯫ ꯊꯥꯏꯃꯩꯅ, "ꯏꯕꯨꯡꯉꯣ, ꯑꯃꯨꯛꯇ ꯉꯥꯏꯈꯣ, ꯏꯆꯦ ꯋꯥꯍꯪ ꯑꯃꯠꯇꯒ ꯍꯪꯍꯧꯒꯦ꯫ ꯑꯗꯣ ꯅꯍꯥꯛꯅ ꯈꯨꯗꯣꯡꯊꯤꯕ ꯇꯥꯒꯅꯤ ꯍꯥꯏꯔꯤꯕꯗꯣ ꯑꯩꯉꯣꯟꯗꯕꯨ ꯇꯧꯒꯗꯧꯔꯤꯕ꯭ꯔꯥ, ꯅꯠꯇ꯭ꯔꯒꯅ ꯏꯆꯥꯅꯨꯄꯤ ꯃꯂꯤꯌꯥꯗꯕꯨ ꯇꯧꯒꯗꯧꯔꯤꯕ꯭ꯔꯥ? ꯃꯗꯨꯃꯇꯪꯗꯤ ꯅꯪꯅ ꯈꯪꯕꯒ ꯉꯝꯗꯕ꯭ꯔꯥ?" ꯀꯥꯔꯣꯡ ꯑꯗꯨ ꯃꯉꯛ ꯍꯥꯏꯔꯒ, "ꯏꯆꯦ, ꯃꯗꯨꯃꯛꯇꯤ ꯑꯩꯅ ꯍꯥꯏꯕ ꯉꯝꯗꯦ꯫ ꯊꯥꯡꯂꯤꯕ ꯈꯣꯡꯊꯥꯡ ꯑꯗꯨ ꯆꯦꯛꯁꯤꯟꯅ ꯊꯥꯡꯕꯤꯌꯨ ꯏꯆꯦ꯫ ꯑꯩꯅ ꯉꯝꯂꯕꯗꯤ ꯉꯥꯛꯊꯣꯛ ꯁꯦꯡꯗꯣꯛ ꯇꯧꯒꯗꯕꯗꯣ ꯑꯗꯨꯃꯛꯁꯨ ꯑꯩꯅ ꯉꯝꯕ ꯅꯠꯇꯦꯗꯣ꯫ ꯇꯥꯏꯕꯪ ꯃꯤꯅ ꯌꯦꯡꯁꯤꯜꯂꯛꯄ ꯍꯥꯏꯕꯁꯤꯗꯤ ꯑꯩꯅ ꯍꯦꯛꯇꯃꯛ ꯅꯥꯊꯩꯍꯟꯕ ꯉꯝꯗꯦ꯫ ꯂꯥꯏꯅ ꯌꯦꯡꯁꯤꯜꯂꯛꯄ ꯑꯣꯏꯔꯝꯂꯕꯗꯤ ꯑꯩꯅ ꯉꯝꯒꯗꯕꯅꯤ꯫ ꯏꯆꯦ, ꯍꯧꯖꯤꯛꯇꯤ ꯑꯩ ꯌꯧꯔꯒꯦ꯫" ꯑꯁꯨꯝꯅ ꯀꯥꯔꯣꯡ ꯑꯗꯨ ꯊꯥꯏꯃꯩꯒꯤ ꯃꯌꯨꯝꯗꯒꯤ ꯊꯣꯔꯛꯏ꯫ ꯀꯥꯔꯣꯡꯅ ꯊꯣꯛꯂꯛꯄꯗ ꯃꯥꯂꯤꯌꯥ ꯑꯃꯗꯤ ꯃꯖꯥꯔꯨ ꯑꯗꯨ ꯑꯁꯧꯕ ꯃꯥꯏꯊꯣꯡ ꯄꯨ ꯌꯥꯝꯅ ꯊꯨꯅ ꯂꯥꯛꯂꯤꯕꯗꯨ ꯍꯦꯛ ꯊꯦꯡꯅꯔꯨꯔꯤ꯫ ꯀꯥꯔꯣꯡꯅ ꯄꯥꯈꯠꯄ ꯑꯃꯒ ꯂꯣꯏꯅꯅ, "ꯏꯕꯦꯝꯃ ꯑꯅꯤ, ꯅꯈꯣꯏꯗꯤ ꯀꯔꯤ ꯀꯔꯤ ꯇꯧꯔꯕ? ꯀꯔꯤꯅꯣ ꯅꯈꯣꯏꯒꯤ ꯃꯥꯏꯊꯣꯡꯅ ꯄꯥꯈꯠꯄ ꯃꯥꯏꯊꯣꯡ ꯄꯨꯔꯤꯕꯁꯤꯕꯣ?" ꯃꯥꯂꯤꯌꯥꯅ, "ꯀꯩꯁꯨ ꯇꯧꯗꯦꯗ꯫" ꯑꯁꯤ ꯍꯥꯏꯔꯝꯂꯒ ꯃꯥꯂꯤꯌꯥꯗꯨ ꯋꯥ ꯃꯈꯥ ꯇꯥꯔꯝꯗꯕꯤ ꯑꯗꯨꯃꯛ ꯃꯌꯨꯝ ꯇꯝꯅ ꯆꯪꯈ꯭ꯔꯦ꯫ ꯀꯥꯔꯣꯡꯒꯤ ꯃꯁꯥꯗꯨꯁꯨ ꯆꯤꯡꯅꯕ ꯑꯃ ꯄꯣꯛꯏ꯫ ꯑꯗꯨꯕꯨ ꯄꯟꯊꯗꯅ ꯑꯗꯨꯃꯛ ꯃꯌꯨꯝ ꯃꯥꯏꯀꯩ ꯇꯝꯅ ꯀꯥꯔꯣꯡ ꯑꯗꯨ ꯈꯣꯡꯁꯥꯜꯂꯛꯂꯝꯃꯤ꯫ ꯃꯥꯂꯤꯌꯥꯗꯨ ꯍꯥꯊꯨ ꯍꯥꯊꯨ ꯃꯖꯥꯔꯨꯒ ꯂꯣꯏꯅꯗꯨꯅ ꯑꯗꯨꯃꯛ ꯄꯔꯞ ꯄꯔꯞ ꯆꯪꯉꯛꯏ꯫ ꯊꯥꯏꯃꯩ ꯑꯗꯨꯁꯨ ꯀꯥꯔꯣꯡꯅ ꯊꯣꯛꯈꯤꯕꯗꯨ ꯌꯦꯡꯗꯨꯅ ꯂꯩꯔꯝꯕꯅꯤ꯫ ꯃꯥꯂꯤꯌꯥꯅ, "ꯏꯃꯥ, ꯏꯃꯥ, ꯇꯥꯕ꯭ꯔꯣ ꯏꯃꯥ?" ꯊꯥꯏꯃꯩ ꯑꯗꯨꯗꯤ ꯋꯥꯈꯜ ꯑꯃꯗ ꯉꯥꯏꯍꯥꯛ ꯂꯩꯔꯨꯔꯦ꯫ "ꯏꯕꯦꯝꯃ, ꯀꯔꯤ ꯇꯧꯔꯦ? ꯏꯁꯤꯡ ꯁꯣꯛꯀꯅꯤ ꯆꯠꯈ꯭ꯔꯒ ꯅꯈꯣꯏ ꯑꯅꯤꯗꯤ ꯁꯅꯥꯕꯨꯜ ꯑꯗꯨ ꯀꯗꯥꯏꯗ ꯍꯨꯟꯗꯣꯛꯂꯝꯂꯕꯅꯣ?" ꯃꯖꯥꯔꯨꯅ, "ꯏꯃꯥ, ꯁꯅꯥꯕꯨꯜꯗꯣ ꯄꯨꯈ꯭ꯔꯤꯗ ꯑꯗꯨꯃꯛ ꯊꯥꯗꯔꯝꯂꯦ꯫" ꯊꯥꯏꯃꯩꯅ, "ꯑꯦ, ꯅꯈꯣꯏꯕꯨ ꯉꯥꯎꯔꯕ꯭ꯔꯣ? ꯀꯔꯤ ꯃꯔꯝꯒꯤꯅꯣ ꯏꯁꯤꯡꯗꯤ ꯄꯨꯔꯛꯇꯅ ꯁꯅꯥꯕꯨꯜ ꯑꯗꯨ ꯂꯪꯊꯣꯛꯂꯝꯂꯒ ꯂꯥꯛꯂꯤꯕꯗꯣ? ꯅꯈꯣꯏ ꯑꯅꯤꯅ ꯇꯧꯔꯛꯄꯁꯤꯗꯤꯀꯣ, ꯑꯉꯥꯡ ꯃꯆꯥꯒꯨꯝꯅ꯫ ꯆꯠꯂꯣ, ꯆꯠꯂꯣ꯫ ꯉꯥꯏꯍꯥꯛ ꯂꯩꯔꯕꯗꯤ ꯅꯨꯃꯤꯠ ꯆꯞ ꯌꯨꯡꯂꯛꯂꯒꯅꯤ꯫ ꯅꯨꯃꯤꯠ ꯌꯨꯡꯗ꯭ꯔꯤꯉꯩꯗ ꯏꯁꯤꯡ ꯑꯗꯣ ꯁꯣꯛꯑꯒ ꯄꯨꯔꯛꯎ꯫" ꯃꯥꯂꯤꯌꯥꯗꯨ ꯍꯥꯏꯗꯤ ꯍꯥꯏꯅꯤꯡꯗꯕꯅꯤ, ꯑꯗꯨꯕꯨ ꯍꯥꯏꯗ ꯌꯥꯗꯕꯅ ꯑꯗꯨꯃꯛ ꯄꯥꯎꯗꯝꯃꯛꯏ꯫ "ꯏꯃꯥ, ꯏꯇꯥ ꯃꯖꯥꯔꯨꯒ ꯑꯩꯈꯣꯏ ꯑꯅꯤ ꯏꯁꯤꯡ ꯁꯣꯛꯄ ꯆꯠꯄꯗꯣ, ꯄꯨꯈ꯭ꯔꯤ ꯑꯗꯨ ꯌꯧꯔꯕ ꯃꯇꯝꯗ, ꯄꯨꯈ꯭ꯔꯤ ꯑꯗꯨꯒꯤ ꯏꯁꯤꯡ ꯑꯗꯨ ꯁꯣꯛꯀꯦ ꯍꯥꯏꯗꯨꯅ ꯇꯧꯔꯛꯄꯗꯅꯤ ꯃꯤꯐꯠꯇ ꯂꯔꯪ ꯑꯗꯨ ꯄꯨꯈ꯭ꯔꯤ ꯑꯗꯨꯒꯤ ꯃꯌꯥꯏꯗꯒꯤ ꯐꯥꯎꯒꯠꯂꯛꯂꯤꯕꯅꯤ, ꯏꯃꯥ꯫" ꯑꯁꯨꯝ ꯇꯧꯅ ꯉꯁꯥꯏ ꯊꯣꯛꯈꯤꯕ ꯋꯥꯔꯤ ꯄꯨꯝꯕꯗꯨ ꯃꯃꯥ ꯊꯥꯏꯃꯩꯒꯤ ꯃꯐꯝꯗ ꯂꯣꯏꯅꯃꯛ ꯂꯤꯔꯤ꯫ ꯊꯥꯏꯃꯩ ꯑꯗꯨꯗꯤ ꯃꯀꯣꯛ ꯑꯗꯨ ꯀꯣꯛꯆꯥꯎꯕꯤ ꯀꯥꯏ꯫ "ꯀꯔꯤꯅꯣ ꯍꯧꯖꯤꯛꯇ ꯀꯥꯔꯣꯡꯅ ꯍꯥꯏꯔꯝꯂꯤꯕꯗꯨꯒ, ꯑꯗꯨꯒ ꯏꯆꯥꯅꯨꯄꯤ ꯑꯁꯤꯗ ꯃꯗꯨꯒꯤ ꯃꯤꯐꯠꯇ ꯂꯔꯪ ꯑꯗꯨꯒ ꯃꯍꯥꯛꯀꯤ ꯃꯃꯥꯟꯅꯕ ꯑꯍꯨꯝ ꯑꯗꯨꯒꯅ ꯇꯧꯔꯛꯏ ꯍꯥꯏꯔꯤꯁꯤꯕꯨ? ꯇꯁꯦꯡꯅꯃꯛ ꯏꯆꯥ ꯑꯁꯤꯕꯨ ꯃꯍꯥꯛꯅ ꯑꯗꯨꯃꯛ ꯌꯦꯡꯁꯤꯜꯂꯒ ꯂꯩꯔꯤꯕ ꯖꯥꯠꯂꯥ? ꯐꯩ, ꯃꯍꯥꯛꯅ ꯑꯁꯨꯝꯅ ꯎꯁꯤꯠꯇꯕ ꯇꯧꯔꯛꯂꯕꯗꯤ꯫ ꯍꯦꯔꯥ, ꯅꯃꯥ ꯑꯩ ꯂꯩꯔꯤꯕꯁꯤꯗꯤ꯫ ꯂꯥꯎ, ꯏꯃꯥꯒ ꯆꯠꯁꯤ꯫" ꯃꯥꯂꯤꯌꯥꯅ, "ꯏꯃꯥ, ꯋꯥꯐꯝ ꯑꯁꯤꯒꯤꯗꯃꯛ ꯈꯨꯜꯂꯥꯛꯄꯤꯗ ꯑꯃꯨꯛ ꯇꯝꯊꯣꯛꯄꯤꯗꯣꯏꯔꯣ? ꯇꯝꯂꯨꯔꯒꯅꯨꯗ꯫ ꯃꯍꯥꯛꯅꯁꯨ ꯑꯩꯈꯣꯏꯕꯨ ꯂꯛꯅꯕ ꯑꯣꯏꯔꯝꯕꯁꯨ ꯌꯥꯏ, ꯑꯗꯨꯕꯨ ꯑꯩꯈꯣꯏꯅ ꯁꯥꯎꯅꯤꯡꯕꯒꯤ ꯃꯌꯥꯏꯅ ꯑꯗꯨꯃꯛ ꯌꯨꯝ ꯇꯝꯅ ꯂꯥꯛꯈꯤꯕꯅꯤ꯫ ꯑꯗꯣ ꯏꯃꯥ, ꯏꯁꯤꯡ ꯑꯗꯨ ꯁꯣꯛꯂꯛꯈꯤꯒꯗ꯭ꯔꯣ? ꯃꯍꯥꯛꯅ ꯂꯧꯈꯤꯕ ꯏꯁꯤꯡ ꯑꯗꯨꯗꯤ ꯑꯩꯗꯤ ꯁꯣꯛꯄ ꯌꯥꯝꯅ ꯇꯜꯂꯤ꯫ ꯑꯗꯨꯝꯅ ꯏꯔꯣꯏꯁꯟꯕ ꯏꯁꯤꯡ ꯑꯗꯨꯗꯤ ꯑꯩꯈꯣꯏꯅ ꯊꯛ ꯆꯥ ꯇꯧꯒꯗꯕ ꯇꯜꯂꯤꯗ ꯏꯃꯥ꯫" ꯊꯥꯏꯃꯩꯅ, "ꯀꯔꯤꯅꯣ ꯑꯩꯅ ꯍꯧꯖꯤꯛ ꯇꯧꯒꯗꯕꯁꯤꯕꯨ? ꯈꯨꯜ ꯑꯁꯤꯒꯤ ꯄꯨꯀꯣꯛ ꯑꯣꯏꯔꯤꯕ ꯃꯈꯣꯏ ꯑꯍꯨꯝ ꯑꯗꯨꯅꯁꯨ ꯑꯩꯒꯤ ꯏꯐꯝꯗ ꯂꯥꯛꯂꯒ ꯈꯨꯂꯥꯛꯄꯤꯒꯤ ꯃꯌꯨꯝꯗ ꯑꯃꯨꯛ ꯍꯟꯅ ꯂꯥꯛꯇꯅꯕꯒꯤꯗꯃꯛ ꯈꯨꯂꯥꯛꯄꯤꯅ ꯍꯥꯏꯔꯛꯏ ꯍꯥꯏꯗꯨꯅ ꯇꯝꯂꯝꯕꯁꯨ ꯀꯨꯏꯗ꯭ꯔꯤ꯫ ꯑꯩꯕꯨ ꯍꯧꯖꯤꯛ ꯈꯨꯂꯥꯛꯄꯤꯒꯤ ꯃꯌꯨꯝꯗ ꯑꯃꯨꯛ ꯆꯠꯂꯨꯒꯗ꯭ꯔꯅꯤ?" ꯋꯥꯍꯩ ꯀꯌꯥ ꯑꯁꯤ ꯍꯥꯏ ꯊꯥꯏꯃꯤ ꯑꯗꯨꯗꯤ ꯀꯞꯆꯔꯝꯃꯤ꯫ ꯎꯄꯥꯏ ꯂꯩꯇꯅ ꯃꯍꯥꯛꯅ ꯈꯜꯂꯤꯕꯁꯤꯗꯤ ꯂꯥꯡꯉꯝ ꯑꯗꯨꯅ ꯃꯈꯣꯏ ꯑꯁꯤ ꯀꯅꯥ ꯂꯩꯇꯦ ꯍꯥꯏꯗꯨꯅ ꯎꯁꯤꯠ ꯊꯑꯣꯏꯗꯕ ꯇꯧꯔꯛꯏ ꯑꯁꯤꯅꯤ ꯈꯜꯂꯒ ꯀꯞꯂꯤꯕ꯫ ꯑꯃꯔꯣꯝꯗꯅ ꯂꯥꯡꯉꯝꯅ ꯇꯧꯔꯤꯕꯗꯨꯗꯤ ꯆꯨꯝꯅꯇꯪꯒꯤ ꯃꯥꯂꯤꯌꯥꯁꯤꯕꯨ ꯅꯨꯡꯁꯤꯔꯨꯕꯒꯤ ꯂꯛꯅꯔꯤꯕ ꯍꯥꯏꯕꯗꯨ ꯑꯣꯏꯔꯤꯕꯅꯤ꯫ ꯅꯥꯀꯜ ꯑꯃꯗꯅ ꯀꯝꯗꯧꯔꯤ? ꯈꯨꯜ ꯑꯁꯤꯒꯤ ꯄꯨꯀꯣꯛ ꯑꯣꯏꯔꯤꯕ ꯃꯈꯣꯏ ꯑꯍꯨꯝ ꯑꯗꯨ ꯄꯨꯀꯣꯛ ꯑꯃꯒꯤ ꯃꯌꯨꯝꯗ ꯄꯨꯜꯂꯤ꯫ ꯄꯨꯜꯂꯤꯕꯁꯤꯁꯨ ꯃꯈꯥꯒꯤ ꯁꯪꯒꯣꯏ ꯑꯆꯧꯕꯗꯅꯤ꯫ ꯄꯨꯀꯣꯛ ꯑꯍꯨꯝ ꯑꯗꯨꯒꯤ ꯃꯅꯨꯡ ꯈꯔ ꯑꯍꯜ ꯑꯣꯏꯕ ꯄꯨꯀꯣꯛ ꯑꯗꯨꯒꯤ ꯃꯌꯨꯝꯗꯅꯤ ꯄꯨꯜꯂꯤꯕ꯫ ꯑꯁ, ꯅꯨꯡꯉꯥꯏꯔꯤ ꯏꯇꯥꯎ꯫ ꯉꯁꯤꯒꯤ ꯅꯨꯃꯤꯠꯁꯤꯃꯨꯛ ꯅꯨꯡꯉꯥꯏꯕ ꯂꯩꯇ꯭ꯔꯤ꯫ ꯑꯩꯈꯣꯏꯅ ꯍꯨ ꯀꯥꯝꯖꯤꯜꯂꯝꯂꯕꯅꯤꯅ ꯊꯥꯏꯃꯩ ꯑꯗꯨꯁꯨ ꯀꯞꯄ ꯅꯠꯇꯅ ꯀꯔꯤꯗꯤ ꯎꯄꯥꯏ ꯂꯩ? ꯃꯍꯥꯛꯄꯨ ꯈꯨꯂꯥꯛꯄꯤꯒꯤ ꯃꯌꯨꯝꯗ ꯂꯥꯛꯂꯒ ꯃꯔꯝ ꯑꯗꯨꯕꯨ ꯍꯪꯈꯤꯒꯗ꯭ꯔꯅꯦ? ꯑꯩꯈꯣꯏꯅꯁꯨ ꯃꯍꯥꯛ ꯑꯗꯨꯕꯨ ꯈꯨꯂꯥꯛꯄꯤꯒꯤ ꯃꯌꯨꯝꯗ ꯑꯃꯨꯛ ꯍꯟꯅ ꯀꯥꯔꯛꯂꯔꯣꯏ ꯍꯥꯏꯗꯨꯅ ꯇꯝꯂꯨꯔꯦ꯫ ꯃꯁꯤ ꯃꯉꯥꯏꯔꯦꯗꯅ ꯅꯨꯡꯉꯥꯏꯕ ꯍꯥꯏꯕꯁꯤ꯫ ꯃꯈꯣꯏ ꯑꯍꯨꯝ ꯑꯗꯨꯒꯤ ꯃꯅꯨꯡ ꯈꯔ ꯅꯍꯥ ꯑꯣꯏꯕꯗꯨꯅ ꯍꯥꯏꯔꯛꯏ, "ꯏꯇꯥꯎ, ꯃꯁꯤꯃꯛꯅꯤ ꯑꯩꯅ ꯁꯤꯟꯕ ꯋꯥꯈꯜꯂꯣꯟ ꯍꯥꯏꯕꯁꯤ, ꯅꯠꯇ꯭ꯔꯅꯦ ꯏꯇꯥꯎ?" ꯃꯈꯣꯏ ꯑꯍꯨꯝ ꯑꯗꯨ ꯆꯍꯤ ꯑꯃꯠꯇ ꯃꯥꯟꯅꯗ꯭ꯔꯕꯁꯨ ꯄꯨꯀꯣꯛ ꯐꯝ ꯑꯁꯤ ꯄꯥꯏꯈꯤꯕꯗꯒꯤ ꯏꯇꯥꯎ ꯏꯇꯥꯎ ꯍꯥꯏꯗꯨꯅ ꯑꯗꯨꯃꯛ ꯀꯧꯅꯩ꯫ ꯀꯔꯝꯕ ꯐꯠꯇ ꯂꯧꯕ ꯁꯤꯜꯂꯤꯕꯅꯣ ꯃꯈꯣꯏ ꯑꯍꯨꯝ ꯑꯁꯤꯅ ꯊꯥꯏꯃꯩꯒꯤ ꯃꯊꯛꯇ ꯇꯧꯕ ꯌꯥꯕ ꯀꯔꯤ ꯀꯔꯤꯅꯣ ꯇꯧꯒꯗꯕꯒꯤ ꯍꯣꯠꯅꯖꯔꯤ꯫ ꯃꯈꯣꯏ ꯑꯍꯨꯝꯅ ꯇꯁꯦꯡꯅ ꯊꯥꯏꯃꯩ ꯑꯁꯤ ꯈꯨꯜ ꯑꯁꯤꯒꯤ ꯄꯨꯀꯣꯛ ꯑꯣꯏꯅ ꯈꯨꯂꯥꯛꯄꯤꯅ ꯂꯧꯁꯤꯟꯈꯤꯕꯗꯣ ꯌꯥꯅꯤꯡꯗ ꯌꯥꯅꯤꯡꯗ ꯑꯗꯨꯃꯛ ꯂꯩꯔꯛꯈꯤꯕꯅꯤ꯫ ꯑꯗꯨꯕꯨ ꯈꯨꯂꯥꯛꯄꯤꯒꯤ ꯌꯥꯊꯪ ꯏꯟ ꯃꯈꯣꯏ ꯋꯥ ꯀꯔꯤꯃꯠꯇ ꯍꯥꯏꯕ ꯉꯝꯈꯤꯗꯦ꯫ ꯇꯥꯟꯖꯥꯁꯤꯒꯤ ꯑꯁꯦꯡꯕ ꯂꯧ ꯃꯈꯣꯏꯅ ꯈꯨꯗꯣꯡ ꯆꯥꯕꯗꯨ ꯂꯧꯈꯤꯕꯅꯤ꯫ ꯑꯃꯔꯣꯝꯗꯅ ꯊꯥꯏꯃꯩꯅ ꯈꯨꯂꯥꯛꯄꯤꯗꯨ ꯑꯁꯨꯛꯀꯤ ꯃꯇꯤꯛ ꯋꯥꯔꯧꯈ꯭ꯔꯤ꯫ ꯑꯗꯨꯒ ꯑꯃꯔꯣꯝꯗꯅ ꯈꯨꯂꯥꯛꯄꯤꯅ ꯊꯥꯏꯃꯩ ꯑꯗꯣ ꯊꯥꯖꯕ ꯀꯌꯥ ꯊꯝꯈꯤꯕꯗꯣ ꯄꯨꯡꯃꯥꯡ ꯃꯥꯡꯈ꯭ꯔꯤ꯫ ꯋꯥꯔꯧꯕꯗꯅ ꯃꯁꯥ ꯑꯗꯣ ꯄꯤꯛ ꯊꯟꯕ ꯍꯥꯏꯕꯗꯣ ꯑꯣꯏꯔꯝꯃꯤ꯫ ꯄꯨꯀꯣꯛ ꯑꯍꯜ ꯑꯗꯨꯅ ꯑꯃꯨꯛ ꯍꯥꯏꯔꯛꯏ, "ꯍꯩ ꯏꯇꯥꯎ, ꯁꯦ, ꯍꯤꯗꯥꯛ ꯈꯔ ꯂꯩꯔꯤꯕꯁꯤ ꯍꯦꯛꯇꯃꯛ ꯊꯛꯆꯤꯜꯂꯁꯤ꯫ ꯑꯩꯈꯣꯏ ꯑꯍꯨꯝꯅ ꯌꯦꯟꯅꯗꯨꯅ ꯊꯛꯂꯕꯗꯤ ꯀꯨꯏꯔꯣꯏ, ꯑꯍꯨꯝꯂꯛ ꯃꯔꯤꯔꯛ ꯊꯛꯄꯗ ꯂꯣꯏꯈ꯭ꯔꯒꯗꯕꯅꯤ꯫ ꯉꯁꯤꯃꯨꯛ ꯅꯨꯡꯉꯥꯏꯕꯁꯤ ꯏꯇꯥꯎ, ꯑꯩꯈꯣꯏꯅ ꯃꯇꯝ ꯀꯌꯥꯗꯒꯤ ꯅꯤꯡꯖꯔꯛꯄꯁꯤ ꯊꯨꯡꯂꯕꯒ ꯆꯞ ꯃꯥꯟꯅꯔꯕꯅꯤ꯫" ꯄꯨꯀꯣꯛ ꯑꯃꯅ ꯑꯃꯨꯛ ꯍꯥꯏꯔꯛꯏ, "ꯃꯥꯅꯤ ꯏꯇꯥꯎ, ꯍꯤꯗꯥꯛ ꯑꯁꯤꯅ ꯀꯣꯟꯅꯗ꯭ꯔꯕꯁꯨ ꯑꯩ ꯍꯦꯛꯇꯃꯛ ꯂꯧꯔꯨꯈꯤꯒꯦ꯫ ꯃꯇꯝ ꯀꯌꯥꯗꯤ ꯀꯨꯏꯔꯦ ꯑꯩꯈꯣꯏꯅ ꯍꯤꯗꯥꯛ ꯑꯁꯤ ꯄꯥꯏꯔꯛꯇ꯭ꯔꯤꯕ꯫ ꯈꯨꯜ ꯑꯁꯤꯗ ꯑꯋꯥ ꯑꯅꯥ ꯑꯃꯗꯤ ꯈꯨꯗꯣꯡꯊꯤꯕ ꯀꯌꯥꯅ ꯈ꯭ꯋꯥꯡ ꯀꯣꯏꯗꯨꯅ ꯂꯩꯈꯤꯕꯅ ꯃꯇꯝ ꯉꯥꯏꯍꯥꯛꯇ ꯐꯥꯎꯕ ꯀꯥꯏꯊꯣꯛꯄ ꯁꯪꯈꯤꯗꯕꯅꯤ꯫ ꯑꯗꯨꯕꯨ ꯉꯁꯤꯗꯤ ꯅꯨꯡꯉꯥꯏꯔꯦ ꯏꯇꯥꯎ, ꯑꯩꯈꯣꯏꯅ ꯅꯤꯡꯖꯕ ꯑꯗꯨ ꯃꯍꯩ ꯌꯥꯜꯂꯦ꯫" ꯑꯁꯨꯝꯅ ꯈꯨꯜ ꯑꯁꯤꯒꯤ ꯄꯨꯀꯣꯛ ꯑꯣꯏꯔꯤꯕ ꯃꯈꯣꯏ ꯑꯍꯨꯝ ꯑꯗꯨ ꯍꯔꯥꯎ ꯅꯨꯡꯉꯥꯏꯅ ꯌꯨ ꯑꯗꯨ ꯊꯛ ꯊꯛꯇꯨꯅ ꯑꯗꯨꯃꯛ ꯅꯨꯡꯉꯥꯏꯕ ꯀꯌꯥꯁꯨ ꯐꯣꯡꯗꯣꯛꯃꯤꯟꯅꯔꯤ꯫ ꯑꯃꯔꯣꯝꯗꯅ ꯀꯝꯗꯧꯔꯤ? ꯈꯨꯂꯥꯛꯄꯤꯒꯤ ꯃꯌꯨꯝꯗꯅꯤ꯫ ꯈꯨꯂꯥꯛꯄꯤ ꯑꯗꯨ ꯋꯥꯈꯜꯅ ꯅꯨꯡꯁꯨꯛ ꯅꯨꯡꯖꯥꯅꯗꯨꯅ ꯑꯗꯨꯃꯛ ꯂꯩꯔꯤ꯫ ꯑꯃꯔꯣꯝꯗ ꯊꯥꯏꯃꯩꯅ ꯍꯥꯏꯔꯛꯂꯤꯕꯁꯤ ꯊꯥꯖꯕꯁꯨ ꯉꯝꯗꯦ꯫ ꯑꯃꯔꯣꯝꯗ ꯀꯔꯝꯅꯗꯤ ꯑꯃꯨꯛ ꯊꯥꯖꯔꯣꯏꯗꯕꯅꯣ? ꯈꯨꯜ ꯑꯁꯤꯗ ꯃꯇꯝ ꯀꯨꯏꯅꯗꯒꯤ ꯄꯨꯀꯣꯛ ꯑꯣꯏꯔꯛꯂꯕ ꯃꯈꯣꯏ ꯑꯍꯨꯝꯅ ꯍꯥꯏꯔꯝꯂꯤꯕꯗꯨꯗ ꯈꯨꯂꯥꯛꯄꯤꯗꯨ ꯊꯥꯖꯔꯝꯃꯤ꯫ "ꯑꯩꯅ ꯀꯌꯥꯗ ꯊꯥꯖꯅ ꯃꯍꯥꯛ ꯑꯁꯤꯕꯨ ꯑꯩꯒꯤ ꯅꯨꯄꯤ ꯄꯨꯀꯣꯛ ꯑꯣꯏꯅ ꯂꯧꯁꯤꯟꯈꯤꯕꯅꯤꯀꯣ꯫ ꯑꯗꯨꯒ ꯃꯍꯥꯛꯅ ꯑꯗꯨꯛ ꯌꯥꯝꯅ ꯅꯥꯄꯜ ꯀꯥꯕ꯫ ꯐꯩ, ꯅꯪꯕꯨ ꯀꯥꯟꯅꯖꯧ ꯍꯥꯏꯗꯨꯅ ꯅꯪꯒꯤ ꯏꯃꯨꯡ ꯃꯅꯨꯡ ꯑꯗꯨ ꯀꯣꯝꯅ ꯍꯤꯡꯅꯕꯒꯤꯗꯃꯛ ꯑꯩꯅ ꯄꯨꯀꯣꯛꯐꯝ ꯑꯁꯤ ꯍꯥꯞꯈꯤꯕꯅꯤ꯫ ꯊꯥꯕꯨꯡ ꯈꯨꯗꯤꯡꯒꯤ ꯑꯣꯏꯅ ꯅꯈꯣꯏꯒꯤ ꯏꯃꯨꯡꯗ ꯑꯩꯅ ꯑꯆꯥ ꯑꯊꯛ ꯀꯌꯥ ꯑꯃꯁꯨ ꯄꯤꯔꯤꯕꯅꯤ ꯑꯋꯥꯃꯜ ꯑꯣꯏꯅ꯫ ꯐꯩ, ꯅꯌꯨꯝꯗꯁꯨ ꯉꯁꯤꯒꯤ ꯅꯨꯃꯤꯠꯁꯤꯗꯒꯤ ꯑꯃꯨꯛ ꯍꯟꯅ ꯈꯣꯡꯗꯥꯔꯔꯣꯏ꯫ ꯅꯃꯥ ꯅꯆꯥ ꯀꯔꯤ ꯁꯨꯔꯒ ꯀꯔꯤ ꯆꯥꯔꯒ ꯂꯩꯒꯦ ꯍꯥꯏꯕꯗꯨ ꯌꯦꯡꯕ ꯇꯥꯔꯦꯗꯅ꯫ ꯑꯋꯥꯕꯗ ꯇꯥꯈꯤꯁꯅꯨ, ꯑꯩꯉꯣꯟꯗ ꯋꯥꯀꯠꯄ ꯂꯥꯛꯂꯕꯗꯤ ꯍꯟꯅ ꯐꯥꯎꯕ ꯌꯦꯡꯂꯣꯏꯗꯕꯅꯤ꯫" ꯑꯃꯔꯣꯝꯗꯅ ꯀꯥꯔꯣꯡꯒꯤ ꯃꯌꯨꯝꯗꯅꯤ꯫ ꯀꯥꯔꯣꯡ ꯑꯗꯨ ꯃꯁꯥꯗꯨ ꯏꯍꯩ ꯍꯩꯅꯗꯕꯒꯨꯝ ꯉꯁꯤꯒꯤ ꯅꯨꯃꯤꯠ ꯑꯁꯤꯗꯤ ꯇꯧꯏ꯫ ꯋꯥꯈꯜ ꯑꯗꯨꯁꯨ ꯂꯩꯇꯥꯅ ꯂꯩꯕ ꯉꯝꯖꯗꯦ꯫ ꯃꯥꯡꯒꯣꯜꯒꯤ ꯐꯝꯃꯦꯟꯗꯨꯗ ꯐꯝꯃꯤ꯫ ꯃꯇꯝ ꯑꯁꯤꯗ ꯃꯍꯥꯛꯀꯤ ꯃꯆꯥꯅꯨꯄꯤ ꯑꯄꯤꯁꯛ ꯑꯗꯨ ꯄꯔꯞ ꯄꯔꯞ ꯊꯣꯛꯂꯛꯏ꯫ "ꯏꯄꯥ, ꯏꯄꯥ, ꯂꯥꯛꯑꯣ, ꯏꯃꯥꯅ ꯆꯥꯛ ꯂꯣꯏꯍꯧꯔꯦ꯫ ꯉꯁꯤꯗꯤ ꯆꯥꯛꯁꯨ ꯌꯥꯝꯅ ꯊꯦꯡꯂꯦ꯫ ꯑꯩꯗꯤ ꯆꯥꯛ ꯌꯥꯝꯅ ꯂꯥꯝꯃꯤ ꯏꯄꯥ꯫ ꯅꯍꯥꯟ ꯃꯈꯩꯗꯤ ꯉꯟꯅ ꯄꯤꯖꯕꯅꯤ, ꯑꯗꯨꯕꯨ ꯉꯁꯤꯗꯤ ꯌꯥꯝꯅ ꯊꯦꯡꯂꯦ꯫" ꯀꯥꯔꯣꯡꯅ, "ꯏꯆꯥ ꯊꯣꯏꯕꯤ, ꯆꯪꯉꯣ, ꯆꯪꯉꯣ꯫ ꯏꯄꯥꯁꯨ ꯂꯥꯛꯂꯒꯦ꯫ ꯅꯪ ꯅꯈꯨꯠ ꯍꯥꯝꯇꯣꯛꯑꯒ ꯆꯥꯕ ꯍꯧꯔꯝꯂꯣꯀꯣ꯫" ꯃꯆꯥꯅꯨꯄꯤ ꯑꯄꯤꯁꯛ ꯑꯗꯨꯁꯨ ꯍꯔꯥꯎ ꯍꯔꯥꯎꯅ ꯑꯗꯨꯃꯛ ꯆꯪꯈ꯭ꯔꯤ꯫ ꯀꯥꯔꯣꯡꯁꯨ ꯆꯥꯛ ꯆꯥꯅꯕꯒꯤꯗꯃꯛ ꯆꯪꯉꯛꯏ꯫ ꯀꯥꯔꯣꯡ ꯍꯦꯛ ꯆꯪꯉꯛꯄꯒ ꯃꯍꯥꯛꯀꯤ ꯅꯨꯄꯤ ꯁꯤꯝꯂꯥꯅ, "ꯉꯁꯤꯗꯤ ꯅꯍꯥꯛꯅ ꯄꯥꯝꯕ ꯍꯦꯟꯁꯥꯡ ꯑꯗꯣ ꯍꯦꯛꯇꯃꯛ ꯊꯣꯡꯂꯕꯅꯤ꯫ ꯑꯗꯣ, ꯆꯥꯛꯁꯨ ꯆꯥꯔꯝꯗꯥꯏ ꯑꯣꯏꯔꯤ꯫ ꯑꯩ ꯀꯔꯤꯒꯨꯝꯕ ꯑꯃꯠꯇ ꯍꯥꯏꯖꯒꯦ꯫" ꯀꯥꯔꯣꯡꯅ, "ꯍꯦꯛꯇ ꯍꯥꯏꯌꯨꯅꯦ, ꯀꯔꯤꯅꯣ ꯅꯍꯥꯛꯅ ꯍꯥꯏꯅꯤꯡꯂꯤꯕꯗꯣ?" ꯁꯤꯝꯂꯥꯅ, "ꯑꯣ ꯊꯥꯏꯃꯩꯗꯣ, ꯃꯍꯥꯛꯅ ꯑꯃꯨꯛ ꯍꯟ ꯈꯨꯂꯥꯛꯄꯤꯒꯤ ꯃꯌꯨꯝꯗ ꯀꯥꯔꯛꯂꯔꯣꯏ ꯍꯥꯏꯗꯅ ꯌꯥꯝꯅ ꯎꯁꯤꯠ ꯊꯑꯣꯏꯗꯅ ꯆꯩꯔꯛꯏ ꯍꯥꯏꯌꯦ꯫ ꯃꯗꯨꯃꯛꯅ ꯈꯨꯂꯥꯛꯄꯤꯗꯣ ꯑꯁꯥꯎ ꯈꯝꯃꯤ ꯃꯩꯍꯧꯔꯤ꯫ ꯑꯩꯍꯥꯛꯁꯨ ꯉꯁꯥꯏ ꯈꯨꯂꯥꯛꯄꯤꯒꯤ ꯃꯌꯨꯝꯗꯣ ꯉꯥꯏꯍꯥꯛ ꯆꯪꯉꯝꯕꯅꯤ꯫ ꯈꯪꯗ꯭ꯔꯦ, ꯀꯔꯤ ꯋꯥꯈꯜꯕꯨ ꯈꯜꯂꯤꯕꯅꯣ? ꯃꯈꯣꯏ ꯏꯃꯨꯡ ꯃꯅꯨꯡ ꯑꯗꯨ ꯀꯣꯝꯅ ꯍꯤꯡꯖꯅꯕꯒꯤꯗꯃꯛ ꯈꯨꯂꯥꯛꯄꯤꯅ ꯐꯝꯊꯣꯜ ꯑꯗꯨ ꯄꯤꯕꯤꯈꯤꯕꯅꯤ꯫ ꯀꯥꯔꯣꯡꯅ, "ꯀꯔꯤꯅꯣ ꯅꯨꯄꯤ, ꯅꯍꯥꯛꯅ ꯍꯥꯏꯔꯤꯕꯁꯤꯕꯨ ꯇꯁꯦꯡ ꯇꯁꯦꯡꯂꯕ꯭ꯔꯅꯦ?" ꯁꯤꯝꯂꯥꯅ, "ꯃꯥꯅꯤ, ꯑꯩꯍꯥꯛ ꯄꯥꯎ ꯑꯁꯤ ꯇꯁꯦꯡꯅꯃꯛ ꯇꯥꯔꯕꯅꯤ꯫ ꯈꯨꯂꯥꯛꯄꯤꯗꯨ ꯌꯥꯝꯅ ꯁꯥꯎꯔꯕꯅꯤ꯫ ꯀꯔꯤꯒꯤꯅꯣ ꯈꯪꯗꯦꯗ, ꯄꯤꯛꯂꯕ ꯈꯨꯜ ꯑꯁꯤꯗ ꯂꯩꯔꯤꯕ ꯑꯩꯈꯣꯏ ꯃꯤꯌꯥꯝ ꯑꯁꯤ ꯅꯨꯡꯁꯤ ꯆꯥꯟꯅꯅ ꯍꯤꯡꯃꯤꯟꯅꯕ ꯍꯥꯏꯕꯁꯤ ꯀꯌꯥꯃꯨꯛ ꯌꯥꯝꯅ ꯀꯥꯏꯔꯕꯅꯣ ꯈꯪꯗꯦ꯫ ꯃꯤꯑꯣꯏꯕ ꯑꯣꯏꯅ ꯄꯣꯛꯂꯕ ꯑꯩꯈꯣꯏꯁꯤ ꯅꯣꯡꯃ ꯅꯠꯇ꯭ꯔꯒ ꯅꯣꯡꯃꯗꯤ ꯁꯣꯏꯗꯅ ꯁꯤꯔꯒꯗꯕꯅꯤ꯫ ꯂꯩꯃꯤꯟꯅꯔꯤꯉꯩ ꯅꯨꯡꯉꯥꯏ ꯌꯥꯏꯐꯅ ꯍꯔꯥꯎ ꯇꯌꯥꯝꯅ ꯂꯩꯃꯤꯟꯅꯕ ꯍꯥꯏꯕꯁꯤ ꯄꯥꯝꯗ꯭ꯔꯤꯕꯁꯤ ꯀꯔꯤꯒꯤꯅꯣ ꯈꯪꯗꯦ꯫ ꯁꯤꯒꯗꯕꯅꯤ ꯍꯥꯏꯕꯁꯤ ꯂꯣꯏꯅꯃꯛ ꯀꯥꯎꯅꯔꯦ꯫ ꯃꯤ ꯈꯨꯗꯤꯡꯃꯛ ꯉꯥꯏꯍꯥꯛ ꯉꯥꯏꯍꯥꯛꯀꯤ ꯑꯣꯏꯕ ꯂꯣꯏꯅꯃꯛ ꯈꯟꯅꯔꯦ꯫ ꯀꯔꯤꯅꯣ ꯐꯠꯇꯕ ꯊꯕꯛ ꯑꯃ ꯇꯧꯔꯒ ꯀꯥꯟꯅꯒꯗꯕꯁꯤ? ꯑꯩ ꯏꯆꯦ ꯊꯥꯏꯃꯩ ꯑꯗꯨ ꯑꯁꯨꯛꯀꯤ ꯃꯇꯤꯛ ꯋꯥꯔꯧꯏ꯫ ꯃꯍꯥꯛꯅ ꯈꯨꯂꯥꯛꯄꯤꯁꯤꯒꯤ ꯃꯇꯦꯡ ꯄꯥꯡꯕꯗꯒꯤ ꯈꯨꯂꯥꯛꯄꯤꯒꯤ ꯃꯁꯥ ꯈꯔ ꯐꯒꯠꯂꯛꯂꯤꯕꯁꯤ ꯈꯨꯂꯥꯛꯄ ꯀꯥꯏꯅꯈꯤꯕꯗꯒꯤ ꯋꯥꯈꯜ ꯅꯨꯡꯉꯥꯏꯇꯕ ꯀꯌꯥꯁꯨ ꯊꯥꯗꯣꯛꯂꯝ꯫ ꯍꯧꯖꯤꯛꯇꯤ ꯈꯨꯜꯒꯤ ꯑꯣꯏꯕ ꯑꯔꯨꯕ ꯊꯧꯗꯥꯡ ꯑꯃ ꯄꯨꯕ ꯉꯝꯂꯤꯕꯁꯤ ꯏꯆꯦ ꯊꯥꯏꯃꯩ ꯃꯍꯥꯛꯅꯅꯤ ꯍꯥꯏꯕꯁꯤ ꯃꯁꯥꯅ ꯀꯥꯎꯖꯈ꯭ꯔꯕ ꯃꯥꯜꯂꯤ꯫ ꯈꯪꯗ꯭ꯔꯦꯗ, ꯑꯩꯗꯤ ꯈꯜꯂꯨ ꯈꯜꯂꯨꯔꯒ ꯋꯥꯈꯜꯁꯤ ꯄꯨꯕ ꯊꯥꯡꯕ ꯉꯝꯗꯦ꯫ ꯀꯥꯔꯣꯡꯅ, "ꯌꯥꯔꯦ ꯅꯨꯄꯤ, ꯑꯉꯥꯡ ꯑꯁꯤꯒ ꯄꯨꯟꯅ ꯆꯥꯃꯤꯟꯅꯔꯣ꯫ ꯀꯣꯟꯅ ꯈꯟꯅꯔꯁꯤ, ꯈꯨꯜꯅ ꯈꯨꯜꯒꯤ ꯋꯥꯅꯤ꯫ ꯏꯃꯨꯡ ꯃꯅꯨꯡꯗ ꯃꯊꯥ ꯁꯥꯕ ꯊꯕꯛꯇꯤ ꯅꯍꯥꯛ ꯇꯧꯒꯅꯨ꯫ ꯄꯤꯛꯂꯤꯕ ꯅꯆꯥ ꯑꯁꯤꯒꯤ ꯃꯃꯥꯡꯗ ꯑꯗꯨꯒꯨꯝꯕ ꯋꯥ ꯑꯗꯨ ꯇꯣꯏꯅ ꯉꯥꯡꯕ ꯍꯧꯅꯗꯦꯀꯣ꯫ ꯍꯥꯏ ꯏꯆꯥ ꯊꯣꯏꯕꯤ, ꯅꯪ ꯃꯃꯥꯒ ꯆꯥꯔꯣꯀꯣ꯫" ꯃꯍꯥꯛꯀꯤ ꯃꯆꯥꯅꯨꯄꯤ ꯑꯄꯤꯛꯄꯤ ꯑꯗꯨꯅ, "ꯇꯜꯂꯤ, ꯑꯩ ꯏꯄꯥꯒ ꯆꯥꯒꯦ꯫ ꯏꯄꯥꯒ ꯆꯥꯗ꯭ꯔꯕꯗꯤ ꯑꯩ ꯆꯥꯛ ꯆꯥꯅꯤꯡꯗꯦ꯫ ꯏꯄꯥꯒ ꯉꯁꯤꯗꯤ ꯆꯥꯃꯤꯟꯅꯔꯁꯤ꯫" ꯀꯥꯔꯣꯡꯅ, "ꯍꯥ, ꯂꯥꯛꯑꯣ, ꯂꯥꯛꯑꯣ, ꯏꯄꯥꯒ ꯄꯨꯟꯅ ꯆꯥꯃꯤꯟꯅꯔꯁꯤ꯫ ꯏꯆꯥ ꯊꯣꯏꯕꯤꯅꯤ, ꯂꯥꯛꯑꯣ, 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 ꯆꯥꯃꯤꯟꯅꯔꯁꯤ꯫" ꯑꯁꯨꯝꯅ ꯃꯈꯣꯏꯒꯤ ꯏꯃꯨꯡ ꯃꯅꯨꯡ ꯃꯤꯑꯣꯏꯁꯤꯡ ꯑꯗꯨ ꯆꯥꯛ ꯇꯣꯛꯂꯤ꯫ ꯀꯥꯔꯣꯡ ꯑꯗꯨꯗꯤ ꯋꯥꯈꯜ ꯅꯨꯡꯉꯥꯏꯇꯅ ꯅꯨꯡꯁꯨꯛ ꯅꯨꯡꯖꯥꯅꯗꯨꯅ ꯑꯗꯨꯃꯛ ꯊꯣꯡꯒꯥꯜ ꯇꯝꯅ ꯊꯣꯛꯂꯛꯏ꯫ ꯊꯣꯡꯒꯥꯜ ꯌꯧꯔꯛꯄꯒ ꯃꯍꯥꯛꯀꯤ ꯋꯥꯈꯜꯗ ꯀꯔꯤꯒꯨꯝꯕ ꯑꯃ ꯈꯪꯅꯤꯡ ꯅꯤꯡꯁꯤꯡꯉꯛꯏ꯫ "ꯑꯣ, ꯑꯩꯅ ꯎꯈ꯭ꯔꯤꯕꯗꯣ ꯆꯨꯝꯂꯦꯗꯅ, ꯁꯣꯏꯗ꯭ꯔꯦ꯫ ꯉꯔꯥꯡ ꯑꯩꯅ ꯎꯈꯤꯕꯗꯣ, ꯃꯥꯂꯤꯌꯥ ꯍꯣꯏꯒꯤ ꯏꯃꯨꯡ, ꯏꯆꯦ ꯊꯥꯏꯃꯩꯗ ꯉꯁꯤ ꯇꯧꯔꯤꯕꯁꯤ ꯃꯈꯣꯏ ꯑꯍꯨꯝꯅꯤꯀꯣ, ꯄꯨꯀꯣꯛ ꯃꯈꯣꯏ ꯑꯍꯨꯝ꯫ ꯑꯗꯨꯒ ꯑꯩꯅ ꯉꯔꯥꯡ ꯃꯤꯠꯇ ꯎꯈꯤꯕꯗꯨꯁꯨ ꯃꯃꯤ ꯁꯥꯃꯤ ꯑꯣꯏꯅ ꯃꯈꯣꯏ ꯑꯍꯨꯝꯅꯤ꯫ ꯁꯣꯏꯗꯅ ꯆꯨꯝꯕ ꯇꯥꯔꯤ꯫ ꯃꯈꯣꯏ ꯑꯍꯨꯝꯅ ꯃꯂꯤꯌꯥ ꯍꯣꯏꯒꯤ ꯏꯃꯨꯡ ꯃꯅꯨꯡ ꯑꯁꯤ ꯑꯋꯥ ꯑꯅꯥ ꯇꯥꯍꯟꯅꯕꯒꯤꯗꯃꯛ ꯁꯤꯟꯕ ꯑꯣꯏꯔꯦꯀꯣ꯫ ꯑꯆꯥ, ꯈꯨꯂꯥꯛꯄꯤ ꯅꯍꯥꯛꯁꯨ ꯄꯨꯀꯣꯛ ꯑꯍꯨꯝ ꯑꯁꯤꯒꯤ ꯐꯠꯇ ꯌꯥꯔꯧ ꯂꯥꯡ ꯑꯁꯤꯗ ꯊꯨꯔꯕ ꯑꯣꯏꯔꯦ꯫ ꯑꯩ ꯂꯩꯔꯤ, ꯑꯩꯅ ꯈꯨꯜ ꯑꯁꯤꯗ ꯂꯩꯔꯤꯉꯩ ꯅꯈꯣꯏꯅꯗꯤ ꯉꯝꯍꯜꯂꯔꯣꯏ꯫ ꯍꯤꯔꯥ꯫ ꯑꯁꯨꯝꯅ ꯀꯥꯔꯣꯡ ꯑꯗꯨ ꯃꯐꯤ ꯀꯟ ꯈꯨꯂꯥꯛꯄꯤꯒꯤ ꯃꯌꯨꯝ ꯇꯝꯅ ꯄꯔꯞ ꯄꯔꯞ ꯂꯥꯛꯏ꯫ ꯑꯗꯨꯒ ꯁꯨꯃꯥꯡ ꯃꯇꯣꯜꯗ ꯂꯦꯞꯄꯤ꯫ ꯃꯥꯡꯒꯣꯜꯗ ꯅꯨꯡꯁꯨꯛ ꯅꯨꯡꯖꯥꯅꯗꯨꯅ ꯂꯩꯔꯤꯕꯤ ꯈꯨꯂꯥꯛꯄꯤ ꯑꯗꯨꯕꯨ ꯌꯦꯡ ꯀꯥꯔꯣꯡꯅ, "ꯑ ꯈꯨꯂꯥꯛꯄꯤ, ꯇꯥꯕ꯭ꯔꯥ? ꯑ ꯈꯨꯂꯥꯛꯄꯤ, ꯑꯩ ꯂꯥꯛꯆꯔꯤ꯫" ꯈꯨꯂꯥꯛꯄꯤ ꯑꯗꯨ ꯋꯥꯈꯜ ꯑꯃꯗ ꯑꯁꯥꯎꯕ ꯑꯃꯒ ꯂꯣꯏꯅꯗꯨꯅ ꯇꯥꯎꯔꯒ ꯂꯩꯔꯨꯔꯤ꯫ "ꯑꯦ, ꯀꯥꯔꯣꯡ, ꯀꯥꯈꯠꯂꯛꯑꯣ, ꯀꯥꯈꯠꯂꯛꯑꯣ꯫ ꯐꯤꯗꯥꯁꯤꯗ ꯐꯝꯃꯨ ꯂꯥꯛꯑꯣ꯫" ꯀꯥꯔꯣꯡ ꯑꯗꯨ ꯀꯥꯈꯠꯂꯛꯏ꯫ ꯃꯅꯥꯛꯇ ꯊꯥꯔꯤꯕ ꯐꯤꯗꯥ ꯑꯗꯨꯗ ꯐꯝꯃꯤ꯫ ꯀꯥꯔꯣꯡꯅ, "ꯑ ꯈꯨꯂꯥꯛꯄꯤ, ꯑꯩꯅ ꯇꯥꯔꯤꯕ ꯄꯥꯎ ꯑꯁꯤꯕꯨ ꯆꯨꯝꯕ꯭ꯔꯥ?" ꯈꯨꯂꯥꯛꯄꯤꯅ, "ꯀꯔꯤ ꯄꯥꯎꯅꯣ ꯅꯍꯥꯛꯅ ꯇꯥꯔꯤꯕꯣ?" ꯀꯥꯔꯣꯡꯅ, "ꯈꯨꯜ ꯑꯁꯤꯒꯤ ꯑꯆꯧꯕ ꯊꯧꯗꯥꯡ ꯑꯃ ꯑꯣꯏꯔꯝꯕꯤ ꯅꯨꯄꯤ ꯄꯨꯀꯣꯛ ꯊꯥꯏꯃꯩꯒꯤ ꯋꯥꯅꯤꯗ꯫" ꯈꯨꯂꯥꯛꯄꯤꯒꯤ ꯃꯥꯏꯊꯣꯡ ꯑꯗꯨ ꯈꯪꯍꯟ ꯍꯟꯖꯤꯜꯂꯤ꯫ ꯑꯁꯥꯎꯕ ꯑꯃꯒ ꯂꯣꯏꯅꯅ, "ꯃꯥꯅꯤ, ꯃꯥꯅꯤ, ꯃꯗꯨ ꯇꯧ ꯉꯝꯃꯤꯅꯤꯀꯣ꯫ ꯑꯩꯅꯗꯤ ꯃꯍꯥꯛ ꯑꯁꯤ ꯌꯥꯝꯅ ꯅꯨꯡꯁꯤꯖꯅ ꯈꯨꯜ ꯑꯁꯤꯒꯤ ꯃꯤꯑꯣꯏ ꯀꯌꯥꯅ ꯐꯪꯕ ꯉꯝꯗ꯭ꯔꯕ ꯄꯨꯀꯣꯛ ꯍꯥꯏꯕ ꯃꯤꯡꯊꯣꯜ ꯑꯗꯨ ꯄꯤꯔꯤꯕꯅꯤ꯫ ꯑꯗꯨꯒ ꯃꯍꯥꯛꯅ ꯀꯔꯤꯒꯤꯅꯣ ꯈꯪꯗꯦ, ꯑꯩꯕꯨ ꯑꯗꯨꯛ ꯌꯥꯝꯅ ꯋꯥꯔꯧꯕ, ꯊꯑꯣꯏ ꯎꯁꯤꯠꯇꯅ ꯑꯃꯨꯛ ꯍꯟꯅ ꯀꯥꯔꯛꯂꯣꯏ ꯍꯥꯏꯗꯨꯅ ꯄꯨꯀꯣꯛ ꯑꯍꯨꯝ ꯑꯗꯨꯒꯤ ꯃꯐꯝꯗ ꯇꯝꯃꯛꯂꯤꯕꯁꯤ꯫" ꯀꯥꯔꯣꯡ ꯑꯗꯨ ꯃꯥꯏꯊꯣꯡ ꯑꯗꯨ ꯃꯣꯃꯣꯟ ꯅꯣꯛꯏ꯫ ꯑꯗꯨꯒ, "ꯈꯨꯂꯥꯛꯄꯤ, ꯃꯗꯨ ꯊꯥꯏꯃꯩꯅ ꯍꯥꯏꯕ ꯋꯥ ꯑꯣꯏꯔꯝꯂꯣꯏ꯫ ꯈꯨꯜ ꯑꯁꯤꯒꯤ ꯃꯇꯝ ꯀꯌꯥꯗꯒꯤ ꯄꯨꯀꯣꯛ ꯑꯣꯏꯅ ꯂꯩꯔꯛꯂꯕ ꯃꯈꯣꯏ ꯑꯍꯨꯝꯒꯤ ꯁꯔꯧ ꯂꯥꯡ ꯁꯣꯏꯗꯅ ꯑꯣꯏꯒꯅꯤ꯫ ꯑꯩꯅ ꯊꯥꯖꯕꯅꯤ꯫ ꯑꯩ ꯉꯔꯥꯡꯒꯤ ꯅꯨꯃꯤꯠꯇ ꯉꯁꯤ ꯊꯣꯛꯀꯗꯕ ꯊꯧꯗꯣꯛꯁꯤꯡ ꯑꯁꯤ ꯃꯥꯡꯖꯧꯅꯅ ꯂꯣꯏꯅꯃꯛ ꯎꯕ ꯉꯝꯂꯤ꯫ ꯈꯨꯂꯥꯛꯄꯤ ꯅꯍꯥꯛꯃꯛꯇꯁꯨ ꯊꯣꯛꯈꯤꯕ ꯑꯗꯨꯃꯛꯅꯤ꯫ ꯑꯩꯅ ꯍꯥꯏꯔꯤꯕꯁꯤ ꯊꯥꯖꯗꯕ ꯇꯧꯕꯤꯒꯅꯨ꯫ ꯈꯨꯜ ꯑꯁꯤꯗ ꯄꯨꯀꯣꯛ ꯑꯣꯏꯅ ꯄꯨꯔꯤꯕꯤ ꯊꯥꯏꯃꯩ ꯑꯁꯤꯕꯨ ꯀꯜꯂꯛꯄꯗꯒꯤ ꯅꯤꯄꯥ ꯄꯨꯀꯣꯛ ꯃꯈꯣꯏ ꯑꯍꯨꯝꯅ ꯁꯤꯟꯕ ꯁꯣꯏꯗꯅ ꯑꯣꯏꯒꯅꯤ꯫" ꯈꯨꯂꯥꯛꯄꯤꯗꯨ ꯑꯁꯥꯎ ꯃꯥꯏꯊꯣꯡ ꯄꯨꯔꯝꯕꯗꯨ ꯈꯪꯍꯟ ꯍꯟꯖꯤꯜꯂꯤ꯫ ꯑꯗꯨꯒ ꯋꯥꯈꯜ ꯃꯆꯥ ꯑꯃ ꯇꯧꯔꯛꯏ꯫ "ꯑꯦ, ꯀꯥꯔꯣꯡ, ꯅꯪꯅ ꯍꯥꯏꯔꯤꯕꯁꯤ ꯑꯩꯁꯨ ꯊꯥꯖꯔꯤ꯫ ꯑꯗꯨꯗꯤ ꯍꯧꯖꯤꯛꯃꯛ ꯏꯆꯦ ꯊꯥꯏꯃꯩꯒꯤ ꯃꯌꯨꯝ ꯇꯝꯅ ꯆꯠꯂꯁꯤ꯫" ꯑꯁꯨꯝꯅ ꯃꯈꯣꯏ ꯈꯔ ꯑꯗꯨ ꯍꯧꯖꯤꯛꯇꯤ ꯊꯥꯏꯃꯩꯒꯤ ꯃꯌꯨꯝ ꯇꯝꯅ ꯂꯥꯛꯂꯤ꯫ ꯊꯥꯏꯃꯩ ꯑꯗꯨꯁꯨ ꯀꯞꯇꯨꯅ ꯂꯩꯔꯝꯃꯤ꯫ ꯃꯆꯥꯅꯨꯄꯤ ꯃꯂꯤꯌꯥ ꯑꯃꯗꯤ ꯃꯖꯥꯔꯨꯅ ꯊꯥꯏꯃꯩ ꯑꯗꯨꯕꯨ ꯊꯦꯝꯖꯤꯟꯗꯨꯅ ꯑꯗꯨꯃꯛ ꯂꯩꯔꯤ꯫ ꯈꯨꯂꯥꯛꯄꯤ ꯂꯥꯛꯄ ꯎꯕꯗ ꯃꯂꯤꯌꯥꯅ, "ꯈꯨꯂꯥꯛꯄꯤ, ꯂꯦꯡꯁꯤꯟꯕꯤꯔꯛꯎ꯫" ꯊꯥꯏꯃꯩ ꯑꯗꯨꯁꯨ ꯀꯞꯂꯝꯕꯗꯨ ꯇꯣꯛꯈ꯭ꯔꯤ꯫ ꯃꯄꯤ ꯑꯗꯨ ꯇꯩꯊꯣꯛꯆꯩ꯫ ꯈꯨꯂꯥꯛꯄꯤꯗꯨ ꯄ꯭ꯔꯞ ꯄ꯭ꯔꯞ ꯀꯥꯈꯠꯂꯛꯏ꯫ ꯑꯗꯨꯒ ꯊꯥꯏꯃꯩꯕꯨ ꯌꯦꯡ ꯑꯁꯨꯝꯅ ꯍꯥꯏꯔꯛꯏ, "ꯏꯆꯦ ꯊꯥꯏꯃꯩ, ꯏꯆꯦ ꯊꯥꯏꯃꯩꯅ ꯑꯩꯍꯥꯛꯀꯤ ꯌꯨꯝꯐꯝꯗ ꯑꯃꯨꯛ ꯍꯟꯅ ꯑꯩꯒꯤ ꯌꯨꯝꯗ ꯂꯥꯛꯂꯔꯣꯏ, ꯅꯥꯄꯜ ꯑꯃꯒ ꯂꯣꯏꯅꯅ ꯍꯥꯏꯔꯛꯂꯤ ꯍꯥꯏꯔꯤꯕꯁꯤ ꯃꯁꯤꯕꯨ ꯆꯨꯝꯕ꯭ꯔꯥ?" ꯊꯥꯏꯃꯩ ꯑꯗꯨ ꯑꯉꯛꯄ ꯑꯃꯒ ꯂꯣꯏꯅꯅ, "ꯑꯦ, ꯑꯗꯨꯗꯤ ꯀꯅꯥꯅ ꯍꯥꯏꯔꯤꯕꯅꯣ? ꯑꯗꯨꯒꯨꯝꯂꯕ ꯑꯗꯨ ꯀꯜꯂꯕ ꯋꯥ ꯑꯗꯨꯕꯨ ꯀꯔꯤ ꯃꯔꯝꯒꯤꯗꯃꯛ ꯍꯥꯏꯒꯗꯕꯅꯣ?" ꯈꯨꯂꯥꯛꯄꯤꯗꯨꯁꯨ ꯈꯪꯂꯤ ꯄꯨꯝꯅꯃꯛ ꯑꯁꯤ ꯄꯨꯀꯣꯛ ꯑꯣꯏꯔꯤꯕ ꯅꯤꯄꯥ ꯑꯍꯨꯝ ꯃꯈꯣꯏꯒꯤ ꯐꯠꯇ꯭ꯔꯕ ꯊꯧꯑꯣꯡ ꯑꯃꯅꯤ ꯍꯥꯏꯕꯗꯣ꯫ ꯈꯨꯂꯥꯛꯄꯤꯅ, "ꯐꯔꯦ, ꯑꯗꯨꯗꯤ ꯃꯁꯤ ꯄꯨꯝꯅꯃꯛꯁꯤ ꯄꯨꯀꯣꯛ ꯑꯣꯏꯔꯤꯕ ꯃꯇꯝ ꯀꯌꯥꯗꯒꯤ ꯊꯧ ꯄꯨꯗꯨꯅ ꯂꯥꯛꯂꯕ ꯃꯈꯣꯏ ꯑꯍꯨꯝꯒꯤ ꯁꯣꯏꯗꯅ ꯑꯣꯏꯕ ꯇꯥꯏ꯫ ꯉꯁꯤꯒꯤ ꯅꯨꯃꯤꯠꯇ ꯑꯁꯦꯡꯕꯗꯨ ꯈꯪꯂꯒꯦ꯫ ꯍꯦꯔꯥ, ꯃꯈꯣꯏꯅ ꯄꯨꯡꯇꯧ ꯇꯧꯕ ꯌꯥꯕ꯭ꯔꯅꯤ? ꯈꯨꯜ ꯑꯁꯤꯗ ꯋꯥꯅ ꯇꯥꯔꯤꯕ ꯃꯌꯥꯝ ꯑꯁꯤ ꯃꯁꯤꯒꯤ ꯃꯔꯥꯜ ꯂꯣꯏꯅꯃꯛ ꯃꯈꯣꯏ ꯑꯍꯨꯝꯗ ꯇꯥꯏꯅꯕꯅ ꯐꯔꯒꯅꯤ꯫" ꯀꯥꯔꯣꯡꯅ, "ꯑꯗꯨꯛ ꯍꯛꯄ ꯆꯩꯔꯥꯛ ꯑꯗꯨꯗꯤ ꯉꯥꯏꯍꯥꯛꯇ ꯉꯥꯏꯕꯤꯈꯣ, ꯑꯃꯨꯛꯇ ꯈꯟꯊꯕꯤꯈꯣ꯫ ꯈꯨꯂꯥꯛꯄꯤ, ꯑꯗꯨꯛ ꯍꯛꯄ ꯆꯩꯔꯥꯛ ꯑꯗꯨꯗꯤ ꯃꯈꯣꯏ ꯑꯍꯨꯝꯒꯤ ꯃꯐꯝꯗ ꯁꯤꯟꯅꯕꯗ ꯌꯥꯝꯅ ꯍꯛꯃꯟꯕ꯭ꯔꯥ ꯍꯥꯏꯅ ꯈꯜꯂꯤ꯫ ꯑꯗꯨꯕꯨ ꯈꯨꯂꯥꯛꯄꯤ, ꯑꯆꯨꯝꯕ ꯑꯁꯦꯡꯕ ꯑꯗꯨꯃꯛꯇꯤ ꯉꯁꯤꯃꯛ ꯈꯪꯅꯕꯒꯤꯗꯃꯛ ꯍꯣꯠꯅꯒꯗꯕꯅꯤ꯫ ꯃꯈꯣꯏ ꯑꯍꯨꯝ ꯑꯗꯨꯅ ꯀꯗꯥꯏꯗꯕꯨ ꯂꯣꯠꯈ꯭ꯔꯕ ꯖꯥꯠꯅꯣ?" ꯊꯥꯏꯃꯩꯅ ꯑꯃꯨꯛ, "ꯈꯨꯂꯥꯛꯄꯤ, ꯑꯗꯨꯒ ꯃꯈꯣꯏ ꯑꯍꯨꯝꯅ ꯉꯁꯥꯏ ꯑꯌꯨꯛ ꯑꯁꯤ ꯂꯥꯛꯂꯒ ꯑꯩꯒꯤ ꯏꯐꯝꯗꯁꯨ ꯈꯨꯂꯥꯛꯄꯤꯅ ꯑꯃꯨꯛ ꯍꯟꯅ ꯀꯥꯔꯛꯀꯅꯨ ꯍꯥꯏꯕꯒꯤ ꯆꯩ ꯊꯥꯡꯂꯕ ꯀꯌꯥ ꯑꯃꯁꯨ ꯃꯈꯣꯏꯅ ꯇꯝꯂꯝꯃꯤ꯫ ꯑꯗꯨꯒꯤꯗꯃꯛꯅꯤ ꯑꯩꯁꯨ ꯋꯥꯈꯜ ꯅꯨꯡꯉꯥꯏꯇꯅ ꯉꯁꯥꯏꯗꯒꯤ ꯀꯞꯆꯔꯒ ꯂꯩꯔꯝꯂꯤꯕꯁꯤ꯫" ꯈꯨꯂꯥꯛꯄꯤꯗꯣ ꯍꯧꯖꯤꯛꯇꯤ ꯑꯁꯥꯎꯕꯅ ꯈꯝꯕꯤ ꯃꯩꯍꯧꯔꯤ꯫ ꯄꯔꯞ ꯄꯔꯞ ꯃꯥꯂꯤꯌꯥꯍꯣꯏꯒꯤ ꯊꯣꯡꯒꯥꯜ ꯇꯝꯅ ꯊꯣꯛꯂꯛꯏ꯫ ꯊꯥꯏꯃꯩ ꯑꯗꯨꯁꯨ ꯑꯁꯥꯎꯕ ꯑꯃꯒ ꯂꯣꯏꯅꯗꯨꯅ ꯑꯗꯨꯃꯛ ꯈꯨꯂꯥꯛꯄꯤꯒꯤ ꯃꯇꯨꯡ ꯏꯟꯅꯔꯛꯂꯤ꯫ ꯃꯥꯂꯤꯌꯥ ꯑꯃꯗꯤ ꯃꯇꯥ ꯃꯖꯥꯔꯨꯗꯨꯁꯨ ꯏꯟꯅꯔꯛꯂꯤ꯫ ꯃꯈꯣꯏ ꯃꯌꯥꯝ ꯑꯗꯨ ꯇꯧꯗꯨꯅ ꯄꯨꯀꯣꯛ ꯑꯍꯨꯝ ꯑꯗꯨ ꯀꯣꯏꯊꯤ ꯊꯤꯔꯛꯏ꯫ ꯃꯃꯩꯊꯪꯗꯗꯤ ꯄꯨꯀꯣꯛ ꯑꯍꯨꯝ ꯑꯗꯨꯒꯤ ꯃꯅꯨꯡ ꯑꯍꯜ ꯑꯣꯏꯕ ꯑꯗꯨꯒꯤ ꯃꯌꯨꯝꯗ ꯆꯪꯂꯛꯄꯗ ꯃꯈꯥ ꯊꯪꯕ ꯁꯪꯒꯣꯏꯗ ꯃꯈꯣꯏ ꯑꯍꯨꯝ ꯑꯗꯨ ꯍꯤꯗꯥꯛ ꯊꯛ ꯊꯛꯇꯅ ꯐꯠꯇ ꯂꯧꯁꯤꯡ ꯀꯌꯥ ꯑꯃꯁꯨ ꯇꯥꯟꯅꯔꯒ ꯂꯩꯔꯤꯕꯗꯣ ꯊꯦꯡꯅꯔꯤ꯫ ꯈꯨꯂꯥꯛꯄꯤꯅ, "ꯑꯉꯝꯕ, ꯅꯈꯣꯏꯗꯤ ꯁꯤꯗ ꯀꯩꯗꯧꯔꯤꯕ?" ꯃꯈꯣꯏ ꯑꯍꯨꯝ ꯑꯗꯨ ꯈꯪꯄ꯭ꯔꯦꯛ ꯈꯪꯈ꯭ꯔꯤ꯫ ꯍꯟꯅ ꯌꯦꯡꯊꯣꯔꯛꯏ꯫ "ꯈꯨꯂꯥꯛꯄꯤ, ꯑꯩꯈꯣꯏ ꯉꯁꯤꯗꯤ ꯅꯨꯡꯉꯥꯏꯕ ꯍꯔꯥꯎꯕ ꯑꯃ ꯐꯣꯡꯗꯣꯛꯂꯝꯕꯅꯤ꯫ ꯑꯩꯈꯣꯏ ꯉꯁꯤꯗꯤ ꯊꯛꯇꯕ ꯆꯥꯗꯕ ꯀꯨꯏꯔꯦ ꯍꯥꯏꯗꯅ ꯀꯔꯤꯒꯨꯝꯕ ꯑꯃ ꯇꯧꯔꯝꯕꯅꯤ꯫" ꯈꯨꯂꯥꯛꯄꯤꯅ, "ꯀꯔꯤ? ꯅꯈꯣꯏꯅ ꯐꯠꯇ ꯂꯧꯁꯤꯡ ꯁꯥꯟꯅꯔꯒ ꯈꯨꯜ ꯑꯁꯤꯒꯤ ꯄꯨꯀꯣꯛ ꯑꯣꯏꯅ ꯆꯥꯎꯔꯕ ꯊꯧꯗꯥꯡ ꯑꯃ ꯄꯨꯔꯤꯕꯤ ꯅꯨꯄꯤ ꯄꯨꯀꯣꯛ ꯊꯥꯏꯃꯩ ꯑꯁꯤꯕꯨ ꯐꯝ ꯇꯥꯅꯕꯒꯤꯗꯃꯛ ꯅꯈꯣꯏꯅ ꯁꯤꯜꯂꯝꯂꯕꯀꯣ? ꯐꯩ, ꯉꯁꯤꯒꯤ ꯅꯨꯃꯤꯠꯁꯤꯗꯒꯤ ꯅꯈꯣꯏ ꯑꯍꯨꯝꯁꯨ ꯄꯨꯀꯣꯛꯐꯝ ꯑꯗꯨ ꯑꯩꯅ ꯂꯧꯊꯣꯛꯂꯕꯅꯤ꯫" ꯈꯨꯂꯥꯛꯄꯤꯒꯤ ꯑꯀꯟꯕ ꯋꯥꯍꯩ ꯑꯁꯤ ꯇꯥꯕꯗ ꯃꯈꯣꯏ ꯑꯍꯨꯝ ꯑꯗꯨ ꯅꯤꯁꯥꯒ ꯈꯪꯍꯟ ꯍꯜꯂꯤ꯫ ꯄ꯭ꯔꯞ ꯄ꯭ꯔꯞ ꯆꯦꯟꯁꯤꯜꯂꯛꯇꯨꯅ ꯈꯨꯂꯥꯛꯄꯤꯒꯤ ꯃꯈꯣꯡ ꯑꯗꯨꯗ ꯇꯨꯔꯔꯤ꯫ "ꯈꯨꯂꯥꯛꯄꯤ, ꯑꯩꯈꯣꯏ ꯂꯥꯟꯖꯔꯦ꯫ ꯑꯩꯈꯣꯏꯅ ꯇꯧꯈꯤꯕ ꯐꯠꯇꯕ ꯑꯗꯨꯒꯤꯗꯃꯛ ꯈꯨꯂꯥꯛꯄꯤꯅ ꯑꯃꯨꯛꯇꯗꯤ ꯉꯥꯛꯄꯤꯌꯨ꯫" ꯑꯁꯨꯝꯅ ꯃꯈꯣꯏ ꯑꯍꯨꯝ ꯑꯗꯨ ꯆꯪ ꯈꯨꯂꯥꯛꯄꯤꯒꯤ ꯃꯈꯣꯡ ꯄꯥꯏꯗꯨꯅ ꯈꯨꯔꯨꯝꯖꯔꯛꯏ꯫ ꯈꯨꯂꯥꯛꯄꯤꯗꯨ ꯍꯟꯅ ꯌꯦꯡꯗꯦ, ꯃꯌꯨꯝ ꯇꯝꯅ ꯄꯟꯊꯗꯅ ꯑꯗꯨꯃꯛ ꯆꯠꯈꯤꯔꯝꯃꯤ꯫ ꯈꯨꯟꯖꯥ ꯈꯔ ꯑꯃꯅ ꯃꯈꯣꯏ ꯑꯍꯨꯝ ꯑꯗꯨ ꯊꯤꯅ ꯆꯩꯕ ꯉꯥꯡꯕ ꯀꯌꯥ ꯑꯃꯁꯨ ꯇꯧꯔꯝꯂꯤ꯫ ꯑꯗꯨꯒ ꯃꯈꯣꯏ ꯄꯨꯝꯅꯃꯛ ꯌꯨꯝꯗꯨꯗꯒꯤ ꯊꯣꯛꯈꯤꯔꯝꯃꯤ꯫ ꯑꯗꯨꯕꯨ ꯃꯔꯛ ꯑꯁꯤꯗ ꯀꯥꯔꯣꯡ ꯑꯗꯨ ꯈꯨꯜ ꯑꯁꯤꯒꯤ ꯀꯔꯤꯃꯠꯇ ꯃꯇꯦꯡ ꯄꯥꯡꯂꯣꯏ ꯍꯥꯏꯔꯝꯕꯗꯨ ꯉꯁꯤꯗꯤ ꯃꯇꯦꯡ ꯄꯥꯡꯕꯒꯤ ꯈꯣꯡꯖꯪ ꯑꯁꯤ ꯆꯪꯁꯤꯜꯂꯛꯄ ꯍꯧꯔꯛꯂꯤ꯫ ꯃꯁꯤꯅꯤ ꯃꯄꯨ ꯃꯍꯥꯛꯅ ꯁꯤꯟꯕ ꯍꯥꯏꯕꯗꯨ ꯑꯣꯏꯕ ꯇꯥꯏ꯫ ꯑꯃꯔꯣꯝꯗꯅ ꯀꯝꯗꯧꯔꯤ? ꯇꯣꯂꯦꯟ ꯍꯣꯏꯒꯤ ꯃꯌꯨꯝꯗꯅꯤ꯫ ꯇꯣꯂꯦꯟꯗꯨ ꯅꯨꯃꯤꯠ ꯆꯞ ꯌꯨꯡꯉꯛꯄ ꯃꯇꯝ ꯑꯁꯤꯗ ꯃꯍꯥꯛꯀꯤ ꯃꯀꯣꯛ ꯑꯗꯨ ꯉꯥꯎꯔꯪ ꯉꯥꯎꯔꯪ ꯇꯧꯔꯛꯏ꯫ ꯑꯀꯟꯕ ꯁꯥꯐꯨ ꯑꯃꯅ ꯊꯣꯡꯈꯤꯕ ꯃꯐꯝ ꯑꯗꯨꯃꯛꯇꯗꯅꯤ ꯃꯍꯥꯛꯅ ꯆꯤꯛꯄ ꯂꯨꯝꯕ ꯅꯥꯕ ꯇꯧꯔꯤꯕꯗꯣ꯫ ꯇꯣꯂꯦꯟ ꯑꯗꯨ ꯐꯃꯨꯡ ꯑꯗꯨꯗ ꯂꯣꯡꯅ ꯇꯥꯏ꯫ ꯃꯃꯤꯠ ꯑꯗꯨ ꯆꯦꯠꯅ ꯎꯏꯁꯟ, ꯃꯀꯣꯛ ꯆꯤꯛꯄ ꯉꯥꯎꯕ ꯇꯧꯔꯤꯕꯗꯣ ꯈꯥꯡꯖꯔꯒ ꯂꯩꯔꯤ꯫ ꯃꯇꯝ ꯑꯁꯤꯗ ꯂꯨꯁꯤ ꯑꯗꯨ ꯄꯔꯞ ꯄꯔꯞ ꯆꯪꯉꯛꯏ꯫ ꯑꯗꯨꯒ, "ꯏꯕꯨꯡ, ꯏꯕꯨꯡ, ꯏꯕꯨꯡꯕꯨ ꯀꯩꯗꯧꯔꯒꯦ? ꯅꯨꯃꯤꯠ ꯆꯞ ꯌꯨꯡꯕ ꯃꯇꯝ ꯑꯁꯤꯗꯕꯨ ꯀꯣꯛꯇꯨ ꯌꯥꯝꯅ ꯉꯥꯎꯔꯕ꯭ꯔꯣ? ꯀꯣꯛ ꯑꯗꯨ ꯄꯥꯏꯔꯒ ꯂꯣꯡꯅ ꯍꯤꯞꯄꯒ ꯂꯩꯔꯤꯕꯁꯤꯕꯣ? ꯂꯥꯛꯑꯣ ꯏꯕꯨꯡ, ꯃꯄꯥꯟꯗ ꯂꯩꯔꯨꯔꯁꯤ꯫ ꯅꯨꯡꯁꯤꯠ ꯅꯨꯡꯁꯥ ꯈꯔ ꯏꯁꯥꯗ ꯐꯨꯍꯜꯂꯕꯗꯤ ꯀꯣꯛ ꯆꯤꯛꯄ ꯉꯥꯎꯕꯗꯣ ꯁꯣꯏꯗꯅ ꯐꯒꯅꯤ ꯈꯜꯂꯤꯗꯣ꯫" ꯂꯨꯁꯤ ꯑꯗꯨꯁꯨ ꯋꯥꯈꯜ ꯅꯨꯡꯉꯥꯏꯖꯗꯦ꯫ ꯃꯄꯨꯔꯣꯏꯕ ꯑꯣꯏꯔꯤꯕ ꯇꯣꯂꯦꯟꯒꯤ ꯃꯁꯥꯗ ꯆꯩꯅꯥ ꯑꯃ ꯐꯥꯎꯗꯨꯅ ꯑꯗꯨꯃꯛ ꯂꯩꯕꯁꯤꯗ ꯃꯍꯥꯛ ꯑꯗꯨ ꯋꯥꯈꯜ ꯅꯦꯅꯥ ꯇꯥꯕ ꯍꯥꯏꯕꯗꯣ ꯑꯣꯏꯔꯝꯗꯦ꯫ ꯃꯃꯤꯠꯇꯣ ꯐꯠ ꯂꯥꯎꯅ ꯄꯥꯡꯊꯣꯔꯛꯏ꯫ ꯑꯗꯨꯒ, "ꯂꯨꯁꯤ, ꯅꯍꯥꯛ ꯊꯣꯛꯑꯝꯃꯨ, ꯑꯩꯁꯨ ꯊꯣꯔꯛꯂꯒꯦ꯫ ꯀꯣꯛ ꯑꯁꯤ ꯌꯥꯝꯅ ꯉꯥꯎꯏꯗ꯫ ꯀꯩ ꯍꯤꯗꯥꯛꯄꯨ ꯊꯥꯔꯒ ꯆꯩꯅꯥ ꯑꯁꯤ ꯀꯣꯛꯀꯗꯕꯅꯣ ꯍꯥꯏꯕꯗꯨ ꯈꯪꯗ꯭ꯔꯤ꯫" ꯂꯨꯁꯤ ꯑꯗꯨ ꯈꯪꯁꯥꯎ ꯁꯥꯎꯒꯠꯂꯛꯏ꯫ ꯃꯁꯤ ꯄꯨꯝꯅꯃꯛ ꯑꯁꯤ ꯐꯠꯈꯤꯗ꯭ꯔꯕ ꯃꯈꯣꯏ ꯑꯅꯤꯅ ꯊꯣꯛꯍꯟꯕꯅꯤ꯫ ꯃꯈꯣꯏꯒꯤꯗꯃꯛ ꯂꯥꯏ ꯈꯣꯏꯔꯝꯕꯁꯨ ꯆꯠꯄꯤꯕ, ꯑꯗꯨꯒ ꯑꯩꯒꯤ ꯏꯄꯨꯔꯣꯏꯕꯁꯤꯕꯨ ꯍꯥꯠꯅꯕꯒꯤꯗꯃꯛ ꯁꯤꯜꯂꯝꯕ ꯃꯈꯣꯏ ꯌꯥꯝꯅ ꯐꯠꯇꯦꯀꯣ ꯏꯕꯨꯡ꯫ ꯇꯣꯂꯦꯟꯅ, "ꯌꯥꯔꯦ ꯂꯨꯁꯤ, ꯃꯗꯨ ꯑꯃꯨꯛ ꯃꯈꯥ ꯇꯥꯔꯒꯅꯨ꯫ ꯃꯈꯣꯏꯁꯨ ꯃꯇꯤꯛ ꯆꯥꯕ ꯄꯔꯥ ꯑꯗꯨ ꯑꯩꯅ ꯇꯝꯂꯝꯂꯦꯗꯅ꯫ ꯆꯠꯂꯣ, ꯆꯠꯂꯣ, ꯊꯣꯛꯂꯁꯤ꯫ ꯃꯄꯥꯜꯗ ꯐꯝꯂꯨꯔꯁꯤ꯫" ꯑꯁꯨꯝꯅ ꯃꯈꯣꯏ ꯑꯅꯤꯗꯨ ꯊꯣꯔꯛꯂꯤ꯫ ꯑꯗꯨꯒ ꯃꯥꯡꯒꯣꯜꯗꯨꯗ ꯐꯛꯁꯥꯡ ꯊꯥꯔꯒ ꯐꯝꯃꯤ꯫ ꯃꯇꯝ ꯑꯁꯤꯗ ꯇꯣꯂꯦꯟ ꯑꯗꯨ ꯋꯥꯈꯜ ꯑꯃ ꯈꯪꯂꯛꯂꯛꯏ꯫ "ꯂꯨꯁꯤꯌꯥ, ꯀꯣꯛ ꯆꯤꯛꯄꯁꯨ ꯃꯄꯥꯜꯗ ꯊꯣꯔꯛꯄꯗꯒꯤ ꯈꯔ ꯐꯔꯕꯣꯏ ꯅꯤꯡꯂꯤ꯫ ꯑꯗꯣ ꯉꯁꯤꯗꯤ ꯅꯍꯥꯛꯀꯤ ꯅꯐꯝꯗ ꯑꯩ ꯀꯔꯤꯒꯨꯝꯕ ꯑꯃꯇ ꯍꯧꯗꯣꯛꯀꯦ꯫" ꯂꯨꯁꯤꯅ, "ꯏꯕꯨꯡ, ꯀꯔꯤ ꯋꯥꯅꯣ? ꯍꯦꯛꯇꯃꯛ ꯍꯥꯏꯌꯣ꯫" ꯇꯣꯂꯦꯟꯅ, "ꯑꯩꯅ ꯅꯍꯥ ꯑꯣꯏꯔꯤꯉꯩ ꯑꯣꯖꯥ ꯀꯌꯥꯒꯤ ꯃꯐꯝꯗꯒꯤ ꯑꯩꯅ ꯍꯩꯖꯔꯤꯕ ꯃꯍꯩ ꯑꯁꯤ ꯇꯝꯂꯛꯈꯤꯕꯅꯤ꯫ ꯑꯗꯨꯕꯨ ꯍꯟꯗꯛ ꯃꯔꯛꯁꯤ ꯑꯩ ꯃꯃꯥꯡꯒꯤ ꯃꯇꯝꯗ ꯑꯩꯅ ꯇꯝꯂꯝꯕ ꯑꯣꯖꯥ ꯁꯅꯥꯖꯥꯎꯕ ꯀꯧꯕ ꯃꯍꯥꯛꯀꯤ ꯃꯁꯛ ꯑꯗꯨ ꯑꯗꯨꯃꯛ ꯅꯤꯡꯁꯤꯡꯗꯨꯅꯇ ꯂꯩꯔꯤ꯫ ꯑꯩꯅ ꯄꯥꯝꯕꯗꯤ ꯑꯣꯖꯥꯗꯨꯒꯤ ꯃꯅꯥꯛꯇ ꯆꯠꯂꯒ ꯑꯩꯒꯤ ꯏꯁꯥꯗ ꯅꯥꯔꯤꯕ ꯆꯩꯅꯥꯈꯣꯜ ꯑꯃꯗꯤ ꯑꯩꯅ ꯈꯪꯅꯤꯡꯕ ꯀꯌꯥ ꯑꯃꯁꯨ ꯂꯩꯔꯤꯕꯁꯤ ꯁꯣꯏꯗꯅ ꯈꯪꯕ ꯉꯝꯒꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯅꯍꯥꯛ ꯏꯃꯥ ꯄꯥꯕꯒ ꯑꯗꯨꯃꯛ ꯂꯩꯍꯧꯒꯦꯔꯥ? ꯑꯩ ꯑꯣꯖꯥꯗꯨꯒꯤ ꯃꯅꯥꯛꯇ ꯑꯊꯨꯕ ꯃꯇꯝꯗ ꯑꯃꯨꯛꯇꯪꯗꯤ ꯈꯣꯡꯁꯥꯜꯂꯨꯕꯅ ꯐꯒꯗ꯭ꯔꯥ ꯍꯥꯏꯕꯁꯤ ꯈꯜꯂꯤꯗꯣ꯫" ꯂꯨꯁꯤꯅ ꯄꯥꯈꯠꯄ ꯑꯃꯒ ꯂꯣꯏꯅꯅ, "ꯏꯕꯨꯡ, ꯏꯕꯨꯡꯅ ꯍꯥꯏꯔꯤꯕꯗꯣ ꯃꯗꯨ ꯑꯣꯏꯊꯣꯛꯇꯕ ꯋꯥꯅꯤꯗ꯫ ꯍꯧꯖꯤꯛꯇꯤ ꯀꯣꯛ ꯆꯤꯛꯄ ꯉꯥꯎꯕ ꯂꯨꯝꯕꯁꯨ ꯇꯧꯔꯤ꯫ ꯀꯔꯝꯕ ꯃꯇꯝꯗꯕꯨ ꯆꯠꯀꯗꯕꯅꯣ? ꯃꯗꯨ ꯀꯣꯟꯅꯒꯤ ꯋꯥꯅꯤꯗ, ꯀꯣꯟꯅ ꯈꯟꯅꯔꯁꯤ꯫ ꯏꯃꯥ ꯄꯥꯕꯅꯁꯨ ꯌꯥꯕ ꯍꯧꯅꯗꯦ꯫ ꯐꯅ ꯈꯪꯅꯤꯡꯉꯤ ꯇꯝꯅꯤꯡꯉꯤ ꯍꯥꯏꯗꯨꯅꯁꯨ ꯏꯕꯨꯡꯒꯤ ꯑꯣꯖꯥꯗꯨꯒꯤ ꯃꯅꯥꯛꯇ ꯆꯠꯄ ꯍꯥꯏꯕꯁꯤ ꯏꯕꯨꯡ ꯏꯇꯣꯝꯇ ꯆꯠꯄꯗꯤ ꯑꯩꯁꯨ ꯌꯥꯖꯅꯤꯡꯗꯦ꯫ ꯑꯩꯒ ꯄꯨꯟꯅ ꯆꯠꯂꯕꯁꯨ ꯆꯠꯁꯤ꯫" ꯇꯣꯂꯦꯟꯅ, "ꯅꯪ ꯌꯥꯎꯕ ꯅꯨꯡꯉꯥꯏꯒꯗꯕ ꯃꯥꯟꯗꯦ꯫ ꯂꯝ ꯑꯗꯨꯁꯨ ꯌꯥꯝꯅ ꯂꯥꯞꯄꯤ꯫ ꯈꯣꯡꯅ ꯆꯠꯂꯕꯗꯤ ꯅꯣꯡꯃꯒꯤ ꯈꯣꯡꯆꯠꯅꯤ꯫ ꯑꯗꯨꯕꯨ ꯁꯟ ꯒꯥꯔꯤꯒꯨꯝꯕꯗ ꯈꯣꯡꯂꯩ ꯊꯨꯅ ꯆꯠꯂꯕꯗꯤ ꯈꯔ ꯊꯨꯅ ꯌꯧꯒꯗ꯭ꯔꯥ?" ꯂꯨꯁꯤꯗꯤ ꯇꯣꯂꯦꯟꯅ ꯍꯥꯏꯔꯤꯕꯗꯨ ꯌꯥꯅꯤꯡꯗꯕ ꯑꯃꯗꯤ ꯑꯗꯨꯃꯛ ꯃꯥꯏꯊꯣꯡ ꯑꯗꯨꯗ ꯃꯃꯤ ꯇꯥꯔꯝꯃꯤ꯫ ꯃꯇꯝ ꯑꯁꯤꯗ ꯊꯔꯤꯛ ꯊꯥꯗꯨꯁꯨ ꯄ꯭ꯔꯞ ꯄ꯭ꯔꯞ ꯊꯣꯛꯂꯛꯏ꯫ "ꯍꯥꯏ ꯏꯕꯨꯡꯉꯣ, ꯅꯈꯣꯏ ꯑꯅꯤꯅ ꯉꯥꯡꯅꯔꯤꯕ ꯋꯥꯗꯨꯕꯨ ꯀꯔꯤꯅꯣꯅꯦꯍꯦ? ꯆꯠꯄ ꯈꯣꯠꯄꯒ ꯌꯥꯝꯅ ꯄꯜꯂꯤ꯫ ꯏꯃꯥꯁꯨ ꯇꯥꯏꯅꯦꯍꯦ꯫ ꯅꯍꯥꯛ ꯍꯧꯖꯤꯛ ꯅꯁꯥꯒ ꯉꯝꯗꯕꯅꯤ꯫ ꯂꯥꯏ ꯈꯣꯏꯔꯝꯃꯒ ꯆꯠꯄ ꯌꯥꯗꯦꯀꯣ꯫ ꯏꯕꯨꯡꯉꯣ, ꯗꯤꯍꯦ ꯍꯥꯏꯕꯁꯤ ꯌꯥꯝꯅ ꯂꯨꯕꯅꯤ꯫ ꯁꯦꯜꯅ ꯂꯩꯕ ꯌꯥꯕ ꯅꯠꯇꯦꯀꯣ꯫" "ꯍꯣꯏ ꯏꯃꯥ, ꯑꯩꯅ ꯍꯥꯏꯔꯤꯕꯁꯤ ꯃꯇꯝ ꯀꯨꯏꯔꯦ꯫ ꯃꯃꯥꯡꯉꯩꯒꯤ ꯃꯇꯝꯗ ꯑꯩꯅ ꯇꯝꯂꯛꯄ ꯑꯣꯖꯥ ꯁꯅꯥꯖꯥꯎꯕ ꯍꯥꯏꯕꯗꯣ ꯃꯈꯣꯏꯒꯤ ꯃꯌꯨꯝꯗ ꯑꯃꯨꯛꯇꯪ ꯆꯠꯅꯤꯡꯕꯅꯤꯗ꯫ ꯀꯔꯤꯒꯨꯝꯕ ꯆꯠꯂꯕꯗꯤ ꯑꯩꯒꯤ ꯅꯥꯔꯤꯕꯁꯤꯁꯨ ꯀꯣꯛꯀꯤ ꯁꯔꯨꯛ ꯃꯐꯝ ꯆꯥꯗꯕ ꯑꯃꯗ ꯄꯥꯟꯈꯤꯕꯗꯒꯤ ꯇꯧꯔꯝꯕꯁꯨ ꯌꯥꯏ꯫ ꯑꯊꯨꯕ ꯃꯇꯝꯗ ꯌꯦꯡꯊꯣꯛꯍꯧꯔꯕꯗꯤ ꯈꯔ ꯐꯒꯗ꯭ꯔꯥ ꯍꯥꯏꯕꯗꯣ ꯅꯆꯥꯅ ꯑꯗꯨꯃꯛ ꯈꯟꯕꯅꯤ꯫ ꯏꯃꯥ, ꯈꯣꯡꯆꯠ ꯑꯁꯤ ꯏꯃꯥꯅꯁꯨ ꯑꯌꯥꯕꯗꯨ ꯄꯤꯕꯤꯌꯨ꯫" ꯊꯔꯤꯛꯊꯥꯗꯨ ꯋꯥ ꯉꯥꯡꯐꯝ ꯈꯪꯗꯦ꯫ ꯑꯃꯔꯣꯝꯗ ꯃꯆꯥꯅꯨꯄꯥ ꯑꯁꯤ ꯐꯒꯗ꯭ꯔꯁꯨ ꯑꯃꯨꯛ ꯈꯜꯂꯤ꯫ ꯃꯇꯝ ꯑꯁꯤꯗ ꯇꯣꯃꯨꯡ ꯑꯗꯨꯁꯨ ꯊꯣꯔꯛꯂꯤ꯫ ꯇꯣꯃꯨꯡꯒꯤ ꯃꯐꯝꯗꯁꯨ ꯇꯣꯂꯦꯟꯅ ꯃꯃꯥꯗ ꯍꯥꯏꯕꯒꯨꯝ ꯍꯥꯏꯔꯤ꯫ ꯑꯗꯨꯕꯨ ꯇꯣꯃꯨꯡ ꯑꯗꯨꯁꯨ ꯋꯥ ꯉꯥꯡꯐꯝ ꯈꯪꯗꯅ ꯑꯗꯨꯃꯛ ꯂꯩꯔꯝꯃꯤ꯫ ꯃꯇꯝ ꯑꯁꯤꯗ ꯊꯔꯤꯛꯊꯥꯒꯤ ꯃꯄꯥꯝ ꯂꯝꯗꯝꯗꯒꯤ ꯃꯤꯑꯣꯏ ꯑꯃꯈꯛ ꯍꯥꯊꯨ ꯍꯥꯊꯨꯅ ꯃꯥꯏꯊꯣꯡ ꯑꯗꯨ ꯅꯨꯡꯉꯥꯏꯇꯕ ꯃꯥꯏꯊꯣꯡ ꯄꯨ ꯆꯦꯟꯁꯤꯜꯂꯛꯏ꯫ ꯑꯗꯨꯒ, "ꯏꯅꯦ ꯊꯔꯤꯛꯊꯥ, ꯏꯅꯦ ꯊꯔꯤꯛꯊꯥ!" ꯊꯔꯤꯛꯊꯥꯗꯨꯁꯨ ꯃꯃꯥꯏ ꯑꯗꯨ ꯑꯣꯟꯊꯣꯔꯛꯏ꯫ "ꯏꯕꯨꯡꯉꯣ, ꯀꯔꯤ ꯂꯩꯔꯦ? ꯍꯥꯊꯨ ꯍꯥꯊꯨ ꯂꯥꯛꯂꯕꯗꯤ?" ꯅꯨꯄꯥ ꯑꯗꯨꯅ, "ꯏꯅꯦ, ꯏꯅꯦꯒꯤ ꯏꯃꯥꯗꯣ, ꯑꯕꯣꯛꯇꯣ, ꯍꯧꯖꯤꯛ ꯂꯥꯏꯕꯛ ꯊꯤꯕꯗꯒꯤ ꯅꯣꯡꯒꯥꯈ꯭ꯔꯦ꯫ ꯃꯁꯤ ꯇꯝꯖꯕ ꯂꯥꯛꯄꯅꯤ꯫" ꯊꯔꯤꯛꯊꯥꯗꯣ ꯃꯁꯥꯗꯨ ꯇꯨ ꯆꯨꯡꯉꯤ꯫ "ꯀꯔꯤ ꯍꯥꯏꯕ? ꯑꯩꯒꯤ ꯏꯃꯥꯗꯣ ꯁꯤꯔꯦ ꯍꯥꯏꯕ?" ꯑꯣ ꯈꯣꯡꯒꯩ ꯀꯞꯊꯣꯔꯛꯏ ꯊꯔꯤꯛꯊꯥꯗꯣ꯫ ꯇꯣꯃꯨꯡ ꯑꯃꯗꯤ ꯃꯆꯥ ꯃꯃꯧ ꯑꯗꯨꯁꯨ ꯄꯥꯎ ꯑꯗꯨ ꯇꯥꯕꯗ ꯅꯨꯡꯉꯥꯏꯇꯕꯅ ꯄꯤꯛ ꯊꯜꯂꯝꯃꯤ꯫ ꯉꯥꯏꯍꯥꯛꯀꯤ ꯃꯇꯨꯡ ꯇꯣꯃꯨꯡ ꯑꯃꯗꯤ ꯊꯔꯤꯛꯊꯥ, ꯊꯔꯤꯛꯊꯥꯒꯤ ꯃꯄꯥꯝ ꯂꯝꯗꯝ ꯇꯝꯅ ꯑꯗꯨꯃꯛ ꯆꯠꯈ꯭ꯔꯤ꯫ ꯇꯣꯂꯦꯟꯗꯤ ꯃꯁꯥꯒ ꯉꯝꯗꯕꯅꯤ, ꯃꯊꯟꯇ ꯊꯝꯂꯝꯃꯁꯨ ꯅꯨꯡꯉꯥꯏꯔꯣꯏꯗꯕꯅ ꯂꯨꯁꯤꯒ ꯑꯗꯨꯃꯛ ꯂꯩꯃꯤꯟꯅꯍꯧꯔꯤ꯫